ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯣꯏꯔꯝꯖꯔꯤ. ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ. ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯝ. ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ. ꯃꯌꯥꯝ ꯄꯨꯟꯅ ꯇꯥꯃꯤꯟꯅꯔꯁꯤ. ꯌꯨꯝ ꯇꯝꯅ ꯊꯔꯤ ꯅꯣꯛꯐꯦꯠ ꯅꯣꯛꯐꯦꯠ ꯇꯧꯅ ꯆꯪꯂꯛꯏ. ꯅꯨꯡꯉꯥꯏꯔꯤ ꯀꯩꯅꯣ, ꯑꯁꯤ ꯃꯉꯥꯏ ꯅꯨꯡꯉꯥꯏꯕ ꯍꯥꯏꯕꯗꯣ. ꯃꯥꯡꯒꯣꯜ ꯇꯝꯅ ꯀꯥꯈꯠꯂꯤ. ꯑꯗꯨꯒ ꯂꯩꯔꯤꯕ ꯐꯛ ꯑꯗꯨꯗ ꯐꯝꯊꯗꯨꯅ ꯃꯈꯨꯠꯇ ꯌꯥꯜꯂꯤꯕ ꯈꯥꯎ ꯑꯗꯨ ꯐꯥꯛꯇꯣꯛꯇꯨꯅ ꯃꯍꯥꯛꯅ ꯍꯥꯞꯆꯤꯟꯈꯤꯕ ꯁꯅꯥꯒꯤ ꯂꯤꯛ ꯑꯗꯨ ꯂꯧꯊꯣꯔꯛꯏ. ꯃꯗꯨꯗ ꯃꯨꯟꯅ ꯌꯦꯡꯗꯨꯅ ꯅꯣꯛꯐꯦꯠ ꯇꯧꯅ, ꯁꯤꯃꯁꯨ ꯁꯥꯕ ꯂꯣꯏꯔꯕ, ꯀꯌꯥꯗ ꯐꯖꯈ꯭ꯔꯕꯅꯣ ꯌꯦꯡꯉꯨꯅꯦ, ꯑꯣꯟꯊꯣꯛꯅ ꯐꯖꯔꯦ ꯇꯧꯔꯤꯁꯤ. ꯑꯩꯗꯤꯅꯦ ꯄꯥꯝꯖꯕꯅꯁꯨ ꯂꯣꯏꯔꯦ. ꯑꯩꯒꯤ ꯊꯃꯣꯏꯅ ꯍꯦꯛ ꯈꯣꯏꯗꯥꯕ ꯍꯥꯏꯕꯗꯣ ꯑꯣꯏꯔꯦ ꯍꯥꯏꯕ. ꯍꯌꯦꯡꯁꯦ ꯏꯄꯥꯝꯂꯣꯝꯗ ꯂꯨꯍꯣꯡꯕ ꯑꯃ ꯌꯥꯎꯕ ꯆꯠꯇꯧꯕ. ꯃꯁꯤꯇ ꯅꯪꯅꯕ ꯍꯥꯏꯗꯅ ꯑꯩꯅ ꯁꯅꯥ ꯀꯣꯟꯁꯪ ꯑꯗꯨꯗ ꯆꯠꯂꯤꯕꯁꯤ ꯀꯌꯥꯗꯤ ꯌꯥꯝꯂꯦ. ꯑꯗꯨꯕꯨ ꯍꯧꯖꯤꯛꯇꯤ ꯂꯣꯏꯔꯦꯗꯅ, ꯑꯃꯨꯛꯇꯪꯒ ꯁꯤꯖꯤꯜꯂꯒ ꯌꯦꯡꯈꯤꯒꯦ ꯍꯥꯏꯗꯨꯅ ꯂꯤꯛ ꯑꯗ ꯉꯛꯁꯝꯗ ꯁꯤꯖꯤꯟꯗꯨꯅ ꯊꯦꯠꯂꯤꯕ ꯃꯤꯡꯁꯦꯜ ꯑꯗꯨꯗ ꯌꯦꯡꯉꯤ. ꯄꯥꯛꯊ ꯄꯥꯛꯊ ꯌꯦꯡꯗꯨꯅ ꯍꯥꯏ, ꯐꯖꯔꯦ ꯀꯩꯅꯣ, ꯄꯛꯆꯕꯅ ꯂꯣꯏꯔꯦ, ꯁꯤ ꯃꯉꯥꯏꯗꯅ. ꯁꯅꯥ ꯂꯨꯄꯥꯗ ꯌꯥꯝꯅ ꯆꯣꯞꯄ ꯅꯨꯄꯤ ꯑꯃ ꯍꯥꯏꯕꯗꯨ ꯑꯣꯏ. ꯃꯄꯨꯔꯣꯏꯕꯗ ꯍꯦꯛꯇ ꯑꯗꯨ ꯁꯥꯕꯤꯌꯨ, ꯑꯗꯨ ꯂꯩꯕꯤꯌꯨ ꯍꯥꯏꯅ ꯅꯤꯡꯉꯥꯏ ꯇꯧꯏ. ꯃꯥꯒꯤꯅꯤ ꯍꯥꯏꯗꯨꯅ ꯁꯅꯥꯗꯒꯤ ꯂꯨꯄꯥꯗꯒꯤ ꯁꯥꯕ ꯌꯥꯕ ꯁꯥꯔꯦ, ꯂꯩꯕ ꯌꯥꯕ ꯂꯩꯔꯦ. ꯑꯗꯨꯝꯅ ꯂꯩꯔꯤꯉꯩ ꯇꯟꯖꯥ ꯑꯗꯨꯗ ꯁꯛꯍꯦꯟꯕꯤꯅ ꯑꯁꯨꯝꯅ ꯍꯥꯏꯔꯛꯏ, ꯀꯩꯅꯣꯗ, ꯌꯥꯝꯅ ꯅꯣꯛꯐꯦꯠꯀ ꯇꯧꯏꯗ, ꯌꯥꯝꯅ ꯍꯔꯥꯎꯕ ꯃꯥꯜꯂꯤꯀꯣ. ꯂꯥꯛꯂꯤꯕ ꯅꯨꯄꯤ ꯑꯗꯨ ꯍꯦꯛ ꯎꯍꯧꯗ꯭ꯔꯦ ꯊꯔꯤꯛ. ꯃꯉꯛꯁꯝꯗ ꯁꯤꯔꯤꯕ ꯁꯅꯥꯒꯤ ꯂꯤꯛ ꯑꯗꯨ ꯎꯈꯤꯒꯗ꯭ꯔꯥ ꯍꯥꯏꯅ ꯍꯦꯛ ꯏꯄꯥ ꯄꯥꯈꯠꯂꯤ. ꯂꯩꯔꯤꯕ ꯂꯩꯀꯥꯏꯒꯤ ꯃꯤꯑꯣꯏꯁꯤꯡ ꯑꯁꯤ ꯀꯔꯝꯕ ꯃꯈꯜꯒꯤ ꯃꯤꯑꯣꯏꯅꯣ ꯍꯥꯏꯕ ꯃꯍꯥꯛꯅ ꯍꯦꯟꯅ ꯈꯪꯏ. ꯉꯥꯏꯍꯥꯛ ꯂꯩꯇꯦ, ꯁꯅꯥ ꯋꯥꯏꯒꯦ, ꯐꯤ ꯋꯥꯏꯒꯦ, ꯑꯗꯨ ꯇꯧꯒꯦ, ꯁꯦꯜ ꯈꯔ ꯊꯥꯡꯕꯤꯌꯨ, ꯀꯣꯡꯒꯥꯏ ꯑꯃꯅꯤ ꯑꯁꯤꯒꯨꯝꯕ. ꯑꯗꯨꯅ ꯃꯍꯥꯛ ꯂꯩꯀꯥꯏꯗ ꯀꯌా ꯆꯠꯇꯦ. ꯆꯠꯄꯨ ꯆꯠꯂꯨꯔꯕ ꯊꯣꯛꯂꯕ ꯑꯃ ꯍꯦꯛꯇ ꯂꯥꯛꯏ. ꯏꯆꯦ, ꯁꯛꯍꯦꯟꯕꯅ ꯂꯤꯛꯇꯨ ꯍꯦꯛ ꯎꯔꯗꯨꯅ ꯍꯥꯏ, ꯍꯩꯃꯥ, ꯀꯩꯅꯣ ꯅꯉꯛꯁꯝꯗ ꯁꯤꯔꯤꯕ ꯂꯤꯛ ꯑꯗꯨꯗꯤ? ꯑꯍꯟꯕꯔ ꯀꯩꯅꯣ ꯑꯗꯨꯕꯣ? ꯄꯤꯗ꯭ꯔꯤꯛ ꯄꯤꯗ꯭ꯔꯤꯛ ꯍꯦꯛ ꯀꯥꯞꯄꯦ ꯍꯥꯏꯕ, ꯌꯥꯝꯅ ꯐꯖꯩꯌꯦ. ꯑꯍꯟꯕꯅꯤ ꯏꯆꯦ, ꯍꯧꯖꯤꯛꯇ ꯀꯣꯟꯁꯪꯗꯒꯤ ꯁꯥꯕ ꯂꯣꯏꯔꯦ ꯍꯥꯏꯗꯅ ꯂꯧꯔꯨꯕ. ꯍꯥꯏꯐꯦꯠ ꯁꯨꯝ ꯁꯤꯖꯤꯜꯂꯒ ꯌꯦꯡꯂꯝꯂꯤꯕꯅꯤ. ꯃꯥꯡꯒꯣꯜꯗ ꯍꯦꯛꯇ ꯐꯠ ꯀꯥꯈꯠꯇꯨꯅ, ꯌꯥꯝꯅ ꯐꯖꯔꯦ ꯍꯥꯏꯕ. ꯐꯖꯩꯀꯣ ꯅꯪꯁꯦ, ꯀꯨꯆꯨꯅꯒ ꯈꯔ パーꯂꯦ, ꯍꯦꯛ ꯑꯇꯧ ꯈꯨꯗꯤꯡ ꯐꯖꯩ. ꯐꯤ ꯑꯃꯇꯪ ꯏꯜꯂꯦ, ꯑꯗꯨꯁꯨ ꯍꯦꯛꯇ ꯐꯖꯩ. ꯐꯖꯩꯀꯣ ꯅꯪꯁꯦ ꯑꯣꯟꯊꯣꯛꯅ, ꯏꯆꯦꯁꯤꯃ. ꯊꯔꯤꯛ ꯁꯤꯔꯤꯕ ꯂꯤꯛ ꯑꯗꯨꯃ ꯂꯧꯕꯗꯤ ꯂꯧꯊꯣꯛꯇ꯭ꯔꯦ. ꯑꯁꯨꯝꯅ ꯍꯥꯏ, ꯏꯆꯦ ꯀꯔꯤ ꯂꯩꯒꯦ? ꯁꯨꯝ ꯂꯥꯛꯏꯔꯣ? ꯁꯨꯝ ꯂꯥꯛꯄꯕꯨꯗꯤ ꯅꯠꯇꯦꯗ, ꯅꯪꯉꯣꯟꯗ ꯋꯥ ꯑꯃꯇꯪ ꯁꯨꯝ ꯍꯥꯏꯒꯦ ꯍꯥꯏꯗꯅ ꯂꯥꯛꯄꯅꯤ. ꯌꯥꯅꯤ ꯏꯆꯦ, ꯍꯦꯛꯇ ꯐꯛꯁꯤꯗ ꯐꯝꯃꯨ, ꯑꯗꯨꯒ ꯍꯥꯏꯕꯤꯌꯨ. ꯊꯔꯤꯛ ꯅꯨꯄꯤ ꯑꯁꯤꯅ ꯃꯥꯒꯤ ꯃꯅꯥꯛꯇ ꯂꯥꯛꯂꯤꯕ ꯑꯁꯤꯒꯤ ꯑꯣꯏꯊꯣꯛꯄ ꯌꯥꯕ ꯃꯔꯝ ꯀꯔꯤꯅꯣ ꯍꯥꯏꯕꯗꯨ ꯃꯥꯒꯤ ꯋꯥꯈꯜꯅ ꯆꯤꯡꯁꯤꯟꯕ ꯉꯝꯃꯤ. ꯍꯥꯏꯖꯩ ꯃꯊꯟꯇ, ꯃꯁꯤꯒꯤ ꯅꯨꯄꯤꯅ ꯂꯥꯛꯂꯤꯕꯁꯦ ꯑꯐ ꯅꯨꯡꯉꯥꯏꯒꯤ ꯋꯥꯐꯝꯗꯤ ꯁꯨꯡꯑꯣꯏ ꯑꯣꯏꯔꯣꯏ. ꯃꯥꯒꯤꯁꯦ ꯁꯦꯜ ꯄꯨꯒꯦ ꯀꯥꯏꯅ ꯍꯥꯏꯕ ꯂꯥꯛꯄ ꯁꯣꯏꯗꯅ ꯑꯣꯏꯅꯤ. ꯑꯁ, ꯑꯣꯟꯊꯣꯛꯅ ꯇꯟꯗꯧꯔꯤꯗ ꯑꯩ. ꯇꯟꯖꯥ ꯆꯥꯅ ꯏꯃꯨꯡꯗꯒꯤ ꯃꯅꯦꯝ ꯁꯈꯤꯇꯣꯝꯕꯤ ꯊꯣꯛꯂꯛꯏ. ꯃꯅꯦꯝꯗ ꯌꯦꯡꯗꯨꯅ ꯑꯁꯨꯝꯅ ꯍꯥꯏ, ꯁꯦꯜꯒ ꯂꯩꯇꯦꯀꯣ ꯏꯃꯥ ꯑꯩ ꯍꯧꯖꯤꯛ ꯁꯦꯜꯁꯤꯀꯤ ꯑꯃꯠꯇ ꯄꯥꯏꯗꯦ. ꯂꯩꯔꯝꯕ ꯈꯔ ꯑꯗꯨꯁꯨ ꯑꯩꯒꯤ ꯁꯅꯥꯒꯤ ꯂꯤꯛ ꯑꯁꯤꯃ ꯁꯥꯅꯕ ꯍꯣꯠꯅꯕꯗ ꯂꯣꯏꯅ ꯁꯤꯖꯤꯟꯅꯈ꯭ꯔꯦ. ꯍꯧꯖꯤꯛꯁꯨ ꯂꯩꯖꯔꯝꯕ ꯁꯦꯜ ꯃꯈꯩꯗꯣ ꯂꯣꯏꯅ ꯍꯦꯛ ꯈꯣꯝꯂꯒ ꯄꯤꯊꯣꯛꯎꯔꯤꯕꯅꯤ. ꯑꯩꯉꯣꯟꯗꯒ ꯍꯪꯕꯤꯔꯛꯂꯅꯨ. ꯁꯈꯤꯇꯣꯝꯕꯤ ꯃꯃꯧ ꯅꯨꯄꯤꯅ ꯃꯉꯣꯟꯗ ꯍꯥꯏꯔꯛꯂꯤꯕ ꯋꯥꯐꯝ ꯑꯁꯤ ꯀꯔꯤꯅꯣ ꯍꯥꯏꯅ ꯃꯊꯟꯇ ꯈꯜꯂꯤ. ꯏꯃꯧ ꯏꯕꯦꯝꯃ, ꯀꯔꯤꯅꯣꯅꯦ? ꯏꯃꯥꯕꯨ ꯅꯉꯣꯟꯗ ꯀꯔꯤ ꯍꯥꯏꯈ꯭ꯔꯕ? ꯍꯣ, ꯏꯃꯥꯅ ꯍꯥꯏꯗ꯭ꯔꯁꯨ ꯑꯩꯅ ꯍꯦꯟꯅ ꯈꯪꯉꯤ. ꯍꯧꯖꯤꯛꯀꯤꯗꯤ ꯑꯩꯉꯣꯟꯗ ꯁꯦꯜ ꯑꯃꯠꯇ ꯂꯩꯇꯦ. ꯍꯌꯦꯡ ꯂꯩꯔꯀꯥꯟꯗ ꯄꯤꯒꯦ. ꯌꯥꯔꯦ, ꯏꯃꯥꯒꯤ ꯊꯕꯛ ꯆꯠꯇꯧꯗꯣ ꯑꯗꯨ ꯑꯗꯨꯝ ꯆꯠꯈ꯭ꯔꯣ. ꯍꯩ, ꯅꯪꯕꯨ ꯉꯥꯎꯔꯕ꯭ꯔꯅꯦ? ꯌꯥꯔꯦ ꯍꯥꯏꯕ ꯏꯃꯥ, ꯀꯣꯟꯅ ꯄꯤꯒꯦꯕ. ꯃꯁꯤꯗꯤ ꯀꯩꯅꯣꯃꯅꯤꯅ ꯍꯥꯏꯗꯨꯅ ꯊꯣꯛꯈ꯭ꯔꯦ ꯊꯣꯡꯒꯥꯜ ꯑꯗꯣꯝꯗ. ꯁꯛꯍꯦꯟꯕꯤ ꯃꯥꯅ ꯊꯔꯤꯛꯇ ꯍꯥꯏꯒꯦ ꯍꯥꯏꯅ ꯈꯟꯗꯨꯅ ꯂꯥꯛꯂꯤꯕ ꯋꯥꯐꯝ ꯑꯁꯤꯒ ꯃꯍꯥꯛꯅ ꯍꯧꯖꯤꯛ ꯍꯥꯏꯈꯤꯕ ꯋꯥꯐꯝ ꯑꯗꯨꯒ ꯃꯍꯥꯛ ꯀꯔꯝꯅꯣ ꯍꯥꯏꯅ ꯃꯄꯨꯛꯅꯤꯡꯗ ꯈꯜꯂꯤ. ꯑꯩꯅꯗꯤ ꯁꯦꯜ ꯈꯔ ꯄꯤꯌꯨ, ꯊꯥꯡꯕꯤꯌꯨ, ꯍꯨꯝꯅꯤ ꯃꯔꯤꯅꯤ ꯂꯩꯔꯒ ꯑꯃꯨꯛ ꯁꯤꯟꯒꯦ ꯍꯥꯏꯅ ꯍꯥꯏꯒꯦꯅ ꯂꯥꯛꯄꯅꯤ. ꯃꯍꯥꯛꯅ ꯍꯧꯖꯤꯛ ꯍꯥꯏꯈꯤꯕ ꯋꯥꯐꯝ ꯑꯗꯨꯒ ꯅꯠꯇꯦ, ꯑꯩꯕꯨ ꯋꯥꯁꯤꯕꯨ ꯍꯥꯏꯔꯗ꯭ꯔꯅꯦ? ꯏꯆꯦ, ꯀꯩꯗꯧꯕ, ꯀꯝꯗꯧꯕ, ꯀꯩ ꯋꯥꯅꯣ ꯏꯆꯦꯅ ꯍꯥꯏꯅꯤꯡꯂꯤꯕꯣ? ꯍꯦꯛꯇ ꯍꯥꯏꯌꯨꯅꯦ. ꯁꯦꯜ ꯂꯩꯇ꯭ꯔꯀꯥꯟꯁꯤꯗ ꯏꯃꯥꯁꯨ ꯑꯃꯁꯨ ꯄꯤꯌꯨ ꯄꯤꯌꯨ ꯑꯁꯤꯅꯕꯨ ꯑꯃꯨꯛ ꯇꯣꯏꯕ. ꯏꯃꯥꯁꯨ ꯑꯩꯉꯣꯟꯗ ꯁꯦꯜ ꯄꯤꯌꯨ ꯍꯥꯏꯔꯝꯕ, ꯑꯗꯨꯒꯤꯅꯤ ꯑꯩꯅ ꯍꯧꯖꯤꯛ ꯍꯥꯏꯈ꯭ꯔꯤꯗோ. ꯍꯦꯛꯇ ꯍꯥꯏꯌꯨ ꯏꯆꯦ. ꯈꯪꯗ꯭ꯔꯦꯗ ꯇꯧꯔꯤꯁꯦ ꯊꯔꯤꯛ, ꯂꯩꯇꯕ ꯍꯥꯏꯗꯨꯅꯗꯤ ꯁꯨꯝ ꯍꯦꯜꯂꯛꯏꯗꯣ. ꯏꯆꯦꯁꯦ ꯍꯥꯏꯒꯦ ꯈꯟꯕ ꯋꯥꯁꯦ ꯍꯥꯏꯗꯧꯕꯕꯨ ꯐꯅ ꯏꯀꯥꯏꯔꯦ ꯇꯧꯔꯤꯁꯦ. ꯍꯩꯃꯥ, ꯀꯩꯒꯤ ꯏꯀꯥꯏꯔꯤꯕ? ꯍꯦꯛꯇ ꯍꯥꯏꯌꯨ, ꯀꯩꯗꯧꯒꯦ? ꯑꯩꯕꯨ ꯀꯅꯥ ꯅꯠꯇꯦ ꯀꯩꯅꯣ? ꯏꯆꯦꯁꯦ
ꯁꯦꯜ ꯑꯃ ꯐꯔꯛ ꯇꯥꯔꯕ ꯅꯪꯉꯣꯟꯗꯒꯤ ꯈꯔꯇ ꯍꯪꯒꯦ ꯍꯥꯏꯗꯅ ꯂꯥꯛꯄ ꯅꯠꯇꯦ ꯊꯥꯔꯤꯛ ꯅꯪꯕꯨ ꯁꯦꯜ ꯈꯔ ꯊꯝꯕꯤꯕ ꯌꯥꯔꯣꯏꯗ꯭ꯔꯣ ꯁꯦꯜ ꯍꯥꯏꯕ ꯏꯆꯦ ꯑꯩꯉꯣꯟꯗꯗꯤ ꯍꯧꯖꯤꯛ ꯁꯦꯜ ꯑꯃꯠꯇ ꯂꯩꯇꯦ ꯏꯃꯥꯅ ꯍꯧꯖꯤꯛ ꯄꯤꯌꯨ ꯍꯥꯏꯅ ꯍꯥꯏꯔꯝꯕ ꯑꯗꯨꯗꯁꯨ ꯑꯩꯅ ꯂꯩꯇꯦ ꯍꯥꯏꯅ ꯍꯥꯏꯈ꯭ꯔꯤꯕ ꯑꯗꯨꯅꯤ ꯏꯆꯦꯁꯨ ꯃꯗꯨ ꯇꯥꯍꯧꯔꯤꯕ ꯅꯠꯇ꯭ꯔꯣ ꯇꯥꯕꯨꯗꯤ ꯇꯥꯍꯧꯕ ꯑꯗꯨꯗ ꯏꯆꯦꯁꯦ ꯐꯔꯛ ꯑꯃ ꯏꯇꯥ ꯇꯥꯔꯕ ꯍꯨꯝꯅꯤ ꯃꯔꯤꯅꯤ ꯂꯩꯔꯒ ꯁꯣꯏꯗꯅ ꯑꯃꯨꯛ ꯁꯤꯡꯒꯦ ꯈꯔꯗ ꯄꯤꯌꯨꯅ ꯂꯩꯇꯤꯌꯦ ꯏꯆꯦ ꯑꯩꯒꯤ ꯂꯩꯖꯔꯝꯕ ꯀꯅꯥꯒꯤ ꯁꯤꯀꯤ ꯑꯅꯥ ꯄꯨꯝꯅꯃꯛ ꯈꯣꯝꯗꯨꯅ ꯍꯧꯖꯤꯛꯇ ꯂꯤꯛ ꯃꯔꯤ ꯑꯁꯦ ꯂꯧꯕ ꯆꯠꯄꯗ ꯄꯤꯊꯣꯛꯂꯨꯔꯤꯕꯅꯤ ꯑꯃꯠꯇ ꯂꯩꯇ꯭ꯔꯦ ꯏꯆꯦ ꯁꯛꯍꯦꯟꯕꯤ ꯃꯊꯃꯣꯏꯗ ꯍꯥꯏꯖꯩ ꯑꯩꯅꯕꯨ ꯍꯪꯂꯨꯔꯕꯗꯤ ꯂꯩꯇꯦ ꯍꯥꯏꯅ ꯍꯥꯏꯔꯛꯂꯅꯤ ꯍꯥꯏꯕꯁꯦ ꯑꯩ ꯑꯗꯨꯝ ꯈꯪꯂꯕꯅꯤ ꯐꯩ ꯁꯦꯜ ꯅꯠꯇ꯭ꯔꯕꯁꯨ ꯀꯔꯤꯒꯨꯝꯕ ꯑꯃꯗꯤ ꯅꯪꯉꯣꯟꯗꯒꯤ ꯁꯣꯏꯗꯅ ꯑꯩꯅ ꯄꯨꯒꯅꯤ ꯑꯩꯅ ꯉꯝꯗꯕ ꯁꯨꯡꯌꯥ ꯌꯥꯔꯣꯏ ꯑꯁꯤ ꯈꯟꯗꯨꯅ ꯍꯥꯏ ꯅꯪꯒꯤ ꯈꯥꯎ ꯑꯁꯤꯕꯨ ꯀꯔꯤ ꯌꯥꯎꯒꯦꯅꯦ ꯑꯁꯤ ꯍꯥꯏꯗꯨꯅ ꯃꯈꯥꯗ ꯂꯩꯔꯤꯕ ꯑꯗꯨ ꯇꯥꯕ ꯍꯦꯛꯇ ꯂꯧꯏ ꯊꯥꯔꯤꯛꯅ ꯀꯩꯅꯣ ꯏꯆꯦ ꯀꯩꯁꯨ ꯌꯥꯎꯗꯕꯅꯦ ꯀꯩꯁꯨ ꯌꯥꯎꯗꯦ ꯍꯥꯏꯕ ꯑꯁꯤ ꯍꯥꯏꯗꯨꯅ ꯐꯥꯛꯇꯣꯛꯇꯨꯅ ꯌꯦꯡꯉꯤ ꯃꯗꯨꯗ ꯁꯦꯜ ꯈꯔ ꯌꯥꯎꯗꯨꯅ ꯂꯩꯔꯤꯕ ꯑꯗꯨ ꯍꯦꯛ ꯎꯏ ꯍꯩꯃꯥ ꯁꯦꯜꯅꯤꯅꯦ ꯁꯦꯜ ꯌꯥꯎꯏꯅꯦ ꯊꯥꯔꯤꯛ ꯈꯥꯎ ꯃꯅꯨꯡꯁꯤꯗ ꯁꯦꯜ ꯌꯥꯎꯏ ꯀꯥꯏꯅ ꯍꯥꯏꯕꯁꯦ ꯅꯪꯕꯨ ꯈꯪꯗ꯭ꯔꯕ ꯀꯩꯅꯣ ꯑꯣꯟꯊꯣꯛꯅ ꯇꯟꯖꯥ ꯆꯥꯔꯦꯗ ꯐꯅ ꯑꯗꯨꯝ ꯐꯔꯦ ꯏꯆꯦꯅꯦ ꯁꯦꯜ ꯑꯃꯠꯇ ꯂꯩꯇ꯭ꯔꯤꯕꯅꯤ ꯁꯤ ꯍꯦꯛꯇ ꯄꯨꯈ꯭ꯔꯒꯦ ꯍꯥꯏꯗꯨꯅ ꯍꯨꯝꯗꯨꯅ ꯂꯧꯊꯣꯛꯏ ꯏꯆꯦ ꯃꯗꯨꯒꯤ ꯁꯦꯜ ꯑꯗꯨꯗꯤ ꯌꯥꯔꯣꯏꯌꯦ ꯃꯤꯒꯤ ꯁꯦꯜꯅꯦ ꯃꯤꯒꯤ ꯄꯤꯈꯤꯗꯧꯕ ꯁꯦꯜꯅꯦꯃꯤ ꯀꯣꯟꯅ ꯁꯤꯡꯒꯦ ꯍꯥꯏꯅ ꯍꯦꯛ ꯍꯥꯏꯌꯣ ꯏꯆꯦꯅꯦ ꯍꯧꯖꯤꯛ ꯌꯥꯝꯅ ꯂꯩꯇ꯭ꯔꯤꯕꯅꯤ ꯆꯠꯂꯦꯀꯣ ꯏꯅꯥꯎ ꯍꯥꯏꯗꯨꯅ ꯁꯦꯜ ꯑꯗꯨ ꯄꯥꯏꯗꯨꯅ ꯄꯔꯞ ꯄꯔꯞ ꯍꯦꯛ ꯆꯠꯈꯤ ꯊꯥꯔꯤꯛꯅ ꯑꯣꯟꯊꯣꯛꯅꯁꯨ ꯅꯨꯡꯁꯤꯈꯤꯗ꯭ꯔꯦꯍꯦ ꯅꯝꯗꯅ ꯍꯦꯛ ꯄꯨꯈꯤꯗ ꯃꯄꯥꯁꯤ ꯆꯥꯅ ꯍꯦꯛꯇ ꯂꯥꯛꯄ ꯁꯦꯜ ꯈꯔ ꯂꯦꯝꯕ ꯑꯗꯣ ꯑꯩꯅ ꯈꯥꯎ ꯑꯁꯤꯗ ꯄꯨꯟꯅ ꯍꯦꯛꯇ ꯍꯥꯞꯆꯤꯟꯕꯅꯦꯕ ꯑꯁ ꯂꯤꯛ ꯁꯥꯏ ꯀꯥꯏꯅ ꯍꯥꯏꯕꯒꯤ ꯅꯨꯡꯉꯥꯏꯕꯒ ꯑꯃꯠꯇ ꯍꯦꯛ ꯐꯥꯎꯗ꯭ꯔꯦ ꯑꯩ ꯁꯥꯎꯅꯤꯡꯈ꯭ꯔꯦꯗ ꯃꯈꯣꯏꯅ ꯁꯦꯜ ꯄꯨꯈꯤꯕ ꯍꯥꯏꯕꯁꯦ ꯑꯩꯉꯣꯟꯗ ꯀꯥꯟꯅꯕ ꯀꯩꯁꯨ ꯐꯪꯕ ꯅꯠꯇꯦ ꯍꯥꯏꯕ ꯃꯇꯝ ꯆꯥꯅ ꯁꯤꯡꯂꯛꯀꯅꯤ ꯍꯥꯏꯕꯁꯨ ꯅꯠꯇꯕ ꯅꯣꯡꯃ ꯅꯨꯃꯤꯠ ꯑꯃ ꯍꯧꯖꯤꯟꯈ꯭ꯔꯦ ꯊꯥꯔꯤꯛ ꯃꯄꯥꯝꯗ ꯂꯨꯍꯣꯡꯕ ꯑꯃ ꯆꯠꯇꯣꯏꯅꯤ ꯍꯥꯏꯗꯨꯅ ꯃꯥꯒꯤ ꯍꯦꯛ ꯂꯩꯖꯕ ꯁꯅꯥ ꯂꯨꯄꯥ ꯄꯨꯝꯅꯃꯛ ꯑꯗꯨ ꯂꯣꯏꯅ ꯍꯦꯛ ꯌꯣꯝꯁꯤꯟꯅꯕ ꯍꯣꯠꯅꯔꯤ ꯄꯤꯕꯥꯅ ꯀꯩꯅꯣꯅꯦ ꯅꯪꯕꯣ ꯑꯁꯨꯛ ꯌꯥꯝꯕ ꯁꯅꯥ ꯂꯨꯄꯥ ꯑꯗꯨꯕꯨ ꯂꯣꯏꯅ ꯍꯦꯛ ꯄꯨꯗꯣꯏꯔꯣ ꯅꯪꯅ ꯁꯤꯒꯗꯕ ꯑꯃ ꯑꯅꯤꯇ ꯄꯨꯔ ꯂꯣꯏꯔꯦ ꯀꯩꯅꯣ ꯀꯩꯗꯧꯕꯒꯤ ꯂꯤꯛꯀꯣꯟꯕꯨ ꯑꯃ ꯑꯅꯤꯇ ꯁꯤꯗꯣꯏꯅꯣ ꯃꯌꯥꯝ ꯍꯦꯛꯇ ꯇꯦꯛꯊꯈꯩ ꯁꯤꯗꯣꯏꯅꯤ ꯃꯗꯨꯒꯤ ꯀꯥꯟꯅꯕꯅ ꯀꯔꯤ ꯍꯣ ꯑꯩꯅ ꯁꯥꯖꯜꯂꯤꯕ ꯂꯦꯞꯁꯜꯂꯤꯕ ꯂꯩꯁꯜꯂꯤꯕ ꯁꯅꯥ ꯂꯨꯄꯥ ꯃꯌꯥꯝꯁꯦ ꯎꯄꯨ ꯃꯅꯨꯡꯗ ꯑꯗꯨꯝ ꯍꯥꯞꯇꯨꯅ ꯇꯥꯗꯨꯅ ꯂꯩꯅꯕ ꯅꯠꯇꯤꯌꯦ ꯁꯦ ꯁꯤꯅꯕ ꯆꯥꯅꯕ ꯈꯪꯕꯤꯗ꯭ꯔꯕ ꯀꯩꯅꯣ ꯈꯪꯉꯤꯅꯦ ꯑꯗꯨ ꯑꯣꯏꯔꯁꯨ ꯅꯪꯒꯤ ꯑꯁꯤꯗꯤ ꯌꯥꯝꯃꯜꯂꯦ ꯍꯥꯏꯕ ꯁ꯭ꯋꯥꯏꯗꯁꯨ ꯅꯠꯇꯦ ꯑꯥꯗ ꯂꯣꯏꯅ ꯄꯨꯔꯒ ꯆꯠꯇꯧꯔꯤꯕꯗꯨꯕꯨ ꯑꯃꯨꯛ ꯂꯣꯏꯅ ꯃꯥꯡꯗꯅꯀꯣ ꯑꯁ ꯇꯥꯅꯤꯡꯗꯦꯗ ꯇꯥꯕ ꯌꯥꯕ ꯋꯥꯁꯨ ꯅꯠꯇꯦ ꯃꯥꯡꯕ ꯀꯥꯏꯅ ꯑꯩꯕꯨ ꯑꯉꯥꯡ ꯃꯆꯥꯔꯣ ꯋꯥꯒꯤ ꯋꯥꯅꯤꯗ ꯁꯨꯝ ꯌꯥꯔꯦ ꯉꯥꯡꯕꯤꯔꯅꯨ ꯈꯔ ꯉꯟꯅ ꯆꯠꯀꯦ ꯍꯥꯏꯅ ꯇꯧꯕꯅꯤ ꯐꯤ ꯐꯅꯦꯛ ꯐꯖꯕ ꯃꯌꯥꯝ ꯑꯃꯁꯨ ꯌꯣꯝꯁꯤꯜꯂꯦ ꯑꯗꯨꯒ ꯁꯅꯥ ꯂꯨꯄꯥ ꯃꯌꯥꯝ ꯑꯗꯨꯁꯨ ꯄꯨꯗꯨꯅ ꯃꯄꯥꯝ ꯂꯝꯗ ꯆꯠꯈ꯭ꯔꯦ ꯁꯦꯠꯄ ꯆꯥꯕ ꯀꯦꯕꯗ ꯌꯥꯝꯅ ꯊꯋꯥꯏ ꯌꯥꯎꯖꯩ ꯃꯁꯤꯗ ꯃꯍꯥꯛꯅ ꯁꯦꯜ ꯑꯗꯨꯛꯀꯤ ꯃꯇꯤꯛ ꯊꯥꯗꯩ ꯃꯄꯨꯔꯣꯏꯕꯅ ꯂꯦꯞꯇꯅ ꯊꯕꯛ ꯁꯨꯏ ꯊꯕꯛ ꯁꯨꯕꯒꯤ ꯁꯦꯜ ꯍꯦꯛ ꯐꯪꯂꯛꯄꯒ ꯊꯥꯔꯤꯛꯅ ꯍꯦꯛꯇ ꯑꯗꯨ ꯁꯥꯕꯤꯌꯨ ꯑꯗꯥ ꯂꯩꯒꯦ ꯍꯥꯏꯅ ꯅꯤꯡꯉꯥꯏ ꯇꯧꯁꯤꯜꯂꯤ ꯑꯗꯨꯒ ꯍꯦꯛ ꯁꯥꯗꯣꯛꯏ ꯅꯣꯡꯃ ꯑꯃꯁꯨꯅꯤ ꯄꯤꯕ ꯊꯕꯛ ꯁꯨꯕꯒꯤ ꯁꯦꯜ ꯈꯔ ꯐꯪꯉꯦ ꯍꯥꯏꯗꯨꯅ ꯃꯥꯒꯤ ꯅꯨꯄꯤꯗ ꯄꯥꯎ ꯇꯝꯂꯤ ꯐꯃꯨꯡꯗ ꯊꯕꯛ ꯏꯪꯈꯥꯡ ꯁꯨꯕ ꯇꯟꯕꯒꯤ ꯅꯥꯔꯦ ꯍꯥꯏꯗꯨꯅ ꯍꯤꯞꯇꯨꯅ ꯂꯩꯔꯝꯂꯤꯕ ꯊꯥꯔꯤꯛ ꯑꯗꯣ ꯃꯄꯨꯔꯣꯏꯕꯅ ꯊꯕꯛꯀꯤ ꯁꯦꯜ ꯐꯪꯂꯦ ꯍꯥꯏꯅ ꯍꯥꯏꯔꯛꯄ ꯑꯗꯨꯗ ꯅꯥꯁꯤꯟꯅꯕ ꯑꯗꯨꯒ ꯄꯨꯡꯀꯥꯎ ꯍꯦꯛ ꯀꯥꯎꯊꯣꯛꯏ ꯐꯨꯛ ꯍꯧꯒꯠꯇꯨꯅ ꯍꯔꯥꯎꯅ ꯍꯦꯛꯇ ꯍꯥ ꯁꯦꯜ ꯐꯪꯂꯦ ꯍꯥꯏꯕ ꯃꯈꯣꯏ ꯇꯥꯇꯣꯟ ꯁꯦꯜꯕꯨ ꯀꯌꯥꯝ ꯐꯪꯒꯦ ꯍꯟꯗꯛꯇꯤ ꯌꯥꯝꯕ꯭ꯔꯥ ꯍꯥꯏꯕ ꯀꯗꯥꯏꯗꯒꯤ ꯌꯥꯝꯕꯅꯣ ꯍꯟꯗꯛꯀꯤ ꯊꯥ ꯑꯁꯤꯗ ꯑꯩꯅ ꯀꯌꯥꯝ ꯊꯕꯛ ꯁꯨꯕ ꯆꯠꯈꯤꯕ ꯅꯪꯅꯦ ꯅꯣꯏ ꯅꯄꯥꯝꯗ ꯆꯠꯁꯤ ꯍꯥꯏꯅ ꯊꯕꯛ ꯁꯨꯕꯒ ꯆꯠꯇꯈꯩ ꯃꯥꯡꯈ꯭ꯔꯤꯕ ꯅꯨꯃꯤꯠ ꯑꯗꯨꯅ ꯀꯌꯥ ꯑꯁꯤꯒꯨꯝꯕ ꯋꯥꯁꯦ ꯑꯃꯨꯛ ꯀꯣꯊꯣꯔꯛꯑꯅꯤ ꯅꯨꯄꯥꯅꯦꯅ ꯑꯗꯨꯃꯥꯏꯅ ꯋꯥ ꯉꯥꯡꯕꯗ ꯀꯣꯊꯣꯛ ꯀꯣꯠꯁꯤꯟ ꯇꯧꯕꯁꯦ ꯑꯩ ꯌꯥꯝ ꯍꯩꯅꯗꯦꯀꯣ ꯃꯥꯒꯤ ꯅꯨꯄꯤꯒꯤ ꯃꯅꯥꯛꯇ ꯐꯝꯊꯗꯨꯅ ꯇꯞꯅ ꯍꯥꯏꯔꯛꯂꯝꯃꯤ ꯍꯟꯗꯛꯇꯤ ꯏꯆꯦꯒꯤ ꯀꯔꯤꯒꯨꯝꯕ ꯑꯃꯒ ꯑꯉꯥꯡꯒꯤ ꯃꯐꯤ ꯃꯔꯣꯜꯒ ꯂꯩꯕꯤꯒꯦ ꯍꯥꯏꯅ ꯈꯜꯂꯤ ꯃꯄꯨꯔꯣꯏꯕꯒꯤ ꯋꯥꯐꯝ ꯑꯁꯤꯗ ꯃꯃꯤꯠ ꯑꯅꯤꯗꯨ ꯂꯥꯎꯊꯣꯔꯛꯇꯨꯅ ꯀꯔꯤ ꯍꯥꯏꯕꯅꯣ ꯍꯧꯖꯤꯛꯀꯤꯗꯨꯕꯣ ꯁꯦꯜ ꯐꯪꯅꯤꯡꯉꯦ ꯑꯁꯤꯗꯅꯦ ꯐꯅꯦꯛꯅꯤ ꯈꯪꯗꯦ ꯐꯤꯅꯤ ꯈꯪꯗꯦ ꯑꯃꯗꯤ ꯂꯩꯒꯦ ꯈꯜꯂꯦꯕ ꯀꯔꯤ ꯋꯥꯅꯣ ꯍꯥꯏꯔꯤꯕ ꯑꯗꯨꯕꯣ ꯌꯥꯔꯣꯏ ꯃꯗꯨ ꯌꯥꯔꯣꯏ ꯀꯩꯗꯧꯒꯦ ꯃꯁꯤꯕꯣ ꯀꯩꯗꯧꯗꯕ ꯑꯩ ꯈꯪꯗꯦ ꯑꯩꯒꯤꯗꯤꯅꯦ ꯌꯥꯔꯣꯏ ꯍꯥꯏꯔꯤꯕ ꯑꯁꯤꯅꯤ ꯁꯤꯕꯨ ꯀꯔꯤ ꯀꯥꯏꯔꯕ ꯏꯆꯦꯁꯨ ꯍꯔꯥꯎꯖꯗꯣꯏꯅꯤ ꯅꯪꯒꯤ ꯅꯥꯀꯣꯛ ꯑꯁꯤꯕꯨ ꯀꯔꯤꯅꯣ ꯑꯐꯕ ꯋꯥꯈꯜ ꯃꯆꯦꯠ ꯑꯃꯠꯇ ꯈꯟꯗꯕ ꯅꯪꯒꯤ ꯅꯥꯀꯣꯛꯁꯤ ꯀꯔꯤꯅꯣ ꯍꯥꯏꯕ ꯑꯄꯪꯕ ꯃꯤꯒꯤ ꯋꯥꯈꯜꯗꯣ ꯌꯥꯝ ꯇꯧꯔꯛꯀꯅꯣ ꯑꯐꯕ ꯑꯣꯏꯔꯣꯏꯀꯣ ꯇꯟꯖꯥ ꯆꯥꯔꯤꯉꯩ ꯑꯁꯤꯗ ꯑꯗꯨꯛ ꯇꯧꯍꯧꯒꯦ ꯍꯥꯏꯕꯅꯤꯅꯦ ꯀꯅꯥꯒꯤ ꯇꯟꯖꯥ ꯆꯥꯕꯅꯣ ꯃꯈꯣꯏ ꯇꯥꯇꯣꯟꯅ ꯍꯧꯖꯤꯛ ꯐꯪꯂꯛꯂꯤꯕ ꯁꯦꯜ ꯑꯗꯨꯒꯤ ꯁꯤꯖꯤꯟꯅꯐꯝꯗꯤ ꯑꯩꯅ ꯍꯥꯟꯅꯅ ꯌꯥꯠꯇꯨꯅ ꯊꯝꯈ꯭ꯔꯕꯅꯦ ꯃꯗꯨꯒꯤ ꯁꯤꯖꯤꯟꯅꯐꯝ ꯂꯩꯈ꯭ꯔꯦ ꯃꯗꯨꯗꯒꯤ ꯁꯦꯜ ꯁꯤꯀꯤ ꯑꯃꯠꯇ ꯀꯥꯏꯊꯣꯛꯄ ꯂꯧꯊꯣꯛꯄ ꯌꯥꯔꯣꯏ ꯀꯔꯤ ꯍꯥꯏꯕ ꯀꯗꯥꯏꯗ ꯀꯔꯤꯗ ꯁꯤꯖꯤꯟꯅꯗꯣꯏꯕ ꯍꯣ ꯈꯨꯗꯣꯞ ꯁꯥꯒꯦ
ꯁꯅꯥꯒꯤ ꯈꯨꯗꯣꯞ ꯃꯆꯥ ꯑꯃꯇꯪ ꯂꯦꯞꯁꯤꯟꯍꯧꯒꯦ ꯊꯔꯦꯛ ꯅꯪꯕꯨ ꯀꯔꯤꯅꯣꯃꯦ ꯅꯪꯒꯤ ꯁꯅꯥ ꯁꯥꯕꯁꯦ ꯍꯥꯂꯦꯡꯗ꯭ꯔꯤꯅꯦ ꯅꯠꯇꯦ ꯄꯦꯟꯗ꯭ꯔꯤꯕ꯭ꯔꯥ ꯅꯪꯕꯨ ꯍꯩꯃꯥ ꯄꯦꯟꯗ꯭ꯔꯤꯕ꯭ꯔꯥ ꯍꯥꯏꯗꯤ ꯀꯩꯅꯣ ꯁꯅꯥ ꯁꯥꯖꯤꯟꯕ ꯑꯁꯤꯕꯨ ꯀꯔꯤꯗ ꯀꯥꯏꯒꯦ ꯈꯔꯁꯨ ꯄꯦꯟꯊꯣꯛꯄ ꯇꯝꯃꯨꯀꯣ ꯅꯪ ꯈꯔꯁꯨ ꯄꯦꯟꯊꯣꯛ ꯍꯥꯏꯁꯤꯅꯤ ꯍꯦꯛ ꯇꯧꯔꯒ ꯁꯅꯥ ꯁꯥꯕ ꯈꯔꯁꯨ ꯄꯦꯟꯊꯣꯛ ꯑꯩꯗꯤ ꯌꯥꯔꯣꯏ ꯑꯩꯗꯤꯅꯦ ꯌꯥꯔꯣꯏ ꯍꯥꯏꯔꯤꯕ ꯑꯁꯤꯅꯤ ꯑꯩꯗꯤ ꯑꯁꯨꯝꯅ ꯇꯧꯅꯤ ꯍꯥꯏꯅ ꯈꯟꯈ꯭ꯔꯦ ꯇꯧꯗꯕꯁꯨ ꯌꯥꯔꯣꯏ ꯅꯪ ꯑꯗꯨꯃꯥꯏꯅ ꯇꯧꯔꯛꯑꯗꯤ ꯑꯩ ꯁꯥꯎꯔꯛꯀꯅꯤꯀꯣ ꯀꯔꯤ ꯅꯨꯄꯥꯅꯣ ꯅꯪꯕꯣ ꯏꯁꯥꯒꯤ ꯃꯥꯟ ꯆꯥꯡ ꯂꯦꯞꯁꯤꯟꯍꯧꯕ ꯑꯁꯤꯕꯨ ꯀꯔꯤꯗ ꯀꯥꯏꯒꯦ ꯃꯁꯤ ꯇꯨꯡꯗ ꯌꯥꯝꯅ ꯀꯥꯟꯅꯔꯛꯀꯅꯤꯅꯦ ꯍꯣꯏꯅꯦ ꯑꯩꯁꯨ ꯈꯪꯉꯤꯅꯦ ꯑꯗꯨ ꯅꯪꯒꯤ ꯁꯅꯥ ꯂꯨꯄꯥ ꯁꯥꯕ ꯑꯁꯤꯗꯤ ꯍꯦꯟꯃꯜꯂꯦ ꯍꯥꯏꯕ ꯅꯪꯒꯤ ꯁꯥꯗꯕ ꯀꯔꯤ ꯌꯥꯎꯔꯤꯒꯦ ꯍꯣ ꯑꯩꯗꯤ ꯁꯅꯥꯗ ꯌꯥꯝ ꯆꯣꯞꯆꯩ ꯁꯥꯈꯤꯅꯤ ꯅꯪꯅ ꯇꯧꯔꯤꯁꯤ ꯌꯦꯡꯉꯨꯅꯦ ꯑꯩꯅ ꯍꯦꯛ ꯐꯪꯂꯛꯄ ꯁꯦꯜ ꯃꯈꯩꯁꯦ ꯂꯣꯏꯅ ꯁꯅꯥ ꯁꯥꯗꯣꯛꯄ ꯂꯣꯏꯅ ꯁꯤꯖꯤꯟꯅꯊꯣꯛꯄ ꯈꯨꯠꯄꯥꯏ ꯁꯦꯜꯒ ꯑꯃꯠꯇ ꯊꯝꯍꯧꯕ ꯈꯛꯍꯧꯕ ꯅꯠꯇꯦꯕ ꯍꯣ ꯏꯃꯨꯡ ꯑꯁꯤꯗ ꯁꯦꯜ ꯑꯣꯏꯅ ꯂꯨꯄꯥ ꯃꯌꯦꯛ ꯆꯞꯄꯤ ꯑꯃꯠꯇ ꯊꯝꯕ ꯌꯥꯕ ꯅꯠꯇꯦ ꯈꯪꯉꯕ ꯂꯩꯔꯤꯕ ꯅꯣꯏ ꯅꯃꯥ ꯅꯣꯏ ꯅꯇꯩꯃ ꯑꯗꯒꯤ ꯂꯩꯀꯥꯏꯒꯤ ꯃꯤꯁꯤꯡ ꯑꯁꯤꯅ ꯁꯤꯗ ꯂꯥꯛꯇꯨꯅ ꯑꯩꯉꯣꯟꯗ ꯁꯦꯜ ꯄꯨꯒꯦ ꯁꯤꯅꯕꯨ ꯑꯃꯨꯛꯇꯣꯏꯕ ꯃꯀꯨꯗꯨ ꯃꯉꯥꯏ ꯍꯣꯅꯦ ꯈꯥꯡꯕ ꯂꯥꯛꯄ ꯉꯝꯕ ꯅꯠꯇꯤꯌꯦ ꯑꯗꯨꯅ ꯌꯨꯝ ꯑꯁꯤꯗꯅꯦ ꯁꯦꯜ ꯑꯣꯏꯅ ꯊꯝꯕ ꯌꯥꯗꯦ ꯁꯅꯥ ꯑꯣꯏꯅ ꯁꯥꯗꯣꯛꯄꯅ ꯐꯩ ꯈꯪꯉꯕ ꯍꯥꯏꯗꯨꯅ ꯃꯄꯨꯔꯣꯏꯕꯗꯒꯤ ꯁꯦꯜꯗꯨ ꯍꯦꯛꯇ ꯇꯥꯛꯃꯨꯜꯂꯤ ꯑꯗꯨꯒ ꯃꯈꯥ ꯇꯥꯏ ꯈꯨꯗꯣꯞ ꯃꯆꯥ ꯑꯃꯇꯪ ꯁꯥꯖꯤꯜꯍꯧꯒꯦ ꯑꯗꯨꯕꯨꯕ ꯏꯆꯦꯒ ꯑꯉꯥꯡꯒꯒꯤ ꯀꯔꯤꯅꯣꯃꯗꯤ ꯑꯩ ꯂꯩꯒꯦ ꯃꯃꯤꯠꯇꯨꯅ ꯄꯩꯅ ꯌꯦꯡꯂꯒ ꯍꯣꯏ ꯌꯥꯝꯅ ꯅꯨꯡꯁꯤꯕꯤꯔꯛꯂꯅꯨ ꯅꯤꯡꯉꯣꯜ ꯆꯥꯛꯀꯧꯕ ꯃꯇꯝꯗ ꯃꯈꯣꯏꯒꯤ ꯁꯣꯏꯗꯅꯕ ꯑꯩꯈꯣꯏꯅ ꯇꯧꯔꯤꯗꯅ ꯌꯥꯝꯅ ꯅꯆꯦꯅꯤꯡꯕ ꯁꯥꯔꯅꯨ ꯌꯦꯡꯅꯤꯡꯗꯦ ꯍꯥꯏꯗꯨꯅ ꯍꯧꯒꯠꯇꯨꯅ ꯁꯦꯜꯗꯨ ꯎꯄꯨ ꯃꯅꯨꯡꯗ ꯃꯐꯝ ꯆꯥꯅ ꯍꯥꯞꯆꯤꯟꯈ꯭ꯔꯦ ꯄꯤꯕꯥꯁꯨ ꯃꯥꯒꯤ ꯅꯨꯄꯤꯒꯤ ꯃꯇꯧ ꯑꯗꯨꯗ ꯋꯥ ꯃꯈꯥ ꯇꯥꯅ ꯍꯥꯏꯔꯨꯗ꯭ꯔꯦ ꯑꯁꯨꯝꯅ ꯊꯔꯤꯛ ꯃꯥꯒꯤ ꯑꯣꯏꯕ ꯄꯨꯟꯁꯤ ꯑꯃꯗ ꯌꯥꯝꯅ ꯅꯨꯡꯉꯥꯏꯅ ꯃꯅꯤꯡ ꯇꯝꯅ ꯋꯥꯠꯇ ꯄꯥꯗꯅ ꯅꯨꯡꯉꯥꯏꯅ ꯂꯩꯔꯦ ꯍꯤꯡꯂꯦ ꯃꯇꯝ ꯄꯨꯝꯕꯗ ꯃꯥꯒꯤ ꯃꯁꯥꯗ ꯁꯅꯥ ꯂꯨꯄꯥ ꯏꯔꯣꯏꯅꯩ ꯃꯥꯅ ꯑꯁꯨꯝꯅ ꯅꯨꯡꯉꯥꯏꯅ ꯋꯥꯠꯇ ꯄꯥꯗꯅ ꯂꯩꯕ ꯑꯁꯤꯗ ꯂꯩꯀꯥꯏ ꯃꯤꯅꯁꯨ ꯃꯉꯣꯟꯗ ꯅꯞꯁꯤꯟꯅꯕ ꯍꯣꯠꯅꯩ ꯑꯗꯨꯕꯨ ꯊꯔꯤꯛ ꯃꯈꯣꯏꯒꯨꯝꯕ ꯃꯤꯑꯣꯏ ꯑꯗꯨꯗ ꯃꯍꯥꯛ ꯍꯟꯅ ꯌꯦꯡꯗꯦ ꯃꯈꯣꯏ ꯑꯗꯨꯒꯨꯝꯕ ꯃꯤꯒ ꯅꯛꯁꯤꯟꯅꯔꯨꯕ ꯍꯥꯏꯕꯁꯤ ꯃꯉꯣꯟꯗ ꯀꯔꯤꯁꯨ ꯀꯥꯟꯅꯕ ꯐꯪꯂꯣꯏ ꯍꯥꯏꯕ ꯃꯍꯥꯛꯅ ꯍꯦꯟꯗꯣꯛꯅ ꯈꯪꯏ ꯃꯆꯨꯝ ꯇꯥꯈꯩ ꯀꯦꯔꯦ ꯃꯆꯨ ꯊꯣꯛꯄ ꯐꯖꯕ ꯐꯤ ꯐꯅꯦꯛꯁꯨ ꯁꯦꯠꯂꯦ ꯆꯥꯔꯦ ꯁꯅꯥ ꯂꯨꯄꯥꯅ ꯌꯣꯝꯗꯨꯅ ꯃꯄꯥꯝ ꯂꯝꯗꯝꯗ ꯆꯠꯂꯤ ꯃꯌꯨꯝ ꯍꯦꯛ ꯌꯧꯕꯒꯅꯤ ꯂꯩꯃꯍꯟꯅ ꯏꯃꯥꯒꯤ ꯕꯦꯝꯃ ꯏꯆꯥ ꯂꯥꯛꯂꯤꯕ꯭ꯔꯥ ꯑꯥꯎ ꯂꯥꯛꯏꯅꯦ ꯏꯃꯥ ꯅꯄꯥꯅꯁꯨ ꯅꯪꯕꯨ ꯎꯅꯤꯡꯉꯤ ꯍꯥꯏꯔꯤꯕꯅꯤ ꯂꯥꯎ ꯂꯥꯎ ꯄꯥꯕꯨꯡꯁꯨ ꯃꯁꯥ ꯏꯐ ꯐꯒꯠꯇꯕ꯭ꯔꯣ ꯏꯃꯥ ꯐꯒꯠꯇꯦꯅꯦ ꯃꯥꯏꯕ ꯃꯥꯏꯕꯤꯁꯨ ꯌꯥꯝꯅ ꯌꯦꯡꯕꯅꯤ ꯐꯒꯠꯇꯦ ꯑꯍꯩꯕ ꯃꯥꯏꯕ ꯃꯥꯏꯕꯤ ꯊꯤꯔꯒ ꯌꯦꯡꯕ ꯌꯥꯗ꯭ꯔꯣ ꯏꯃꯨꯡꯗ ꯆꯪꯉꯤ ꯃꯄꯥꯒꯤ ꯃꯅꯥꯛꯇ ꯆꯪꯁꯤꯟꯗꯨꯅ ꯍꯥꯏ ꯄꯥꯕꯨꯡ ꯅꯆꯥꯇꯣꯝꯕꯤ ꯂꯥꯛꯂꯤꯌꯦ ꯑꯅꯥꯕ ꯑꯝꯇ ꯐꯒꯠꯇꯦ ꯍꯥꯏꯔꯤꯕ ꯑꯁꯤꯕꯨ ꯀꯔꯤꯒꯤꯅꯣ ꯏꯆꯥꯇꯣꯝꯕꯤ ꯂꯥꯛꯏꯗꯅ ꯑꯩꯗꯤ ꯄꯥꯕꯨꯡꯒꯤ ꯀꯔꯤꯁꯨ ꯍꯦꯛ ꯂꯩꯔꯛꯇꯦ ꯇꯧꯔꯤꯁꯦ ꯄꯥꯕꯨꯡ ꯍꯧꯖꯤꯛꯄꯨ ꯀꯔꯤ ꯀꯔꯤ ꯆꯥꯔꯤꯒꯦ ꯆꯥꯛ ꯏꯁꯤꯡ ꯊꯣꯏꯅ ꯆꯥꯎ ꯍꯥꯏꯕ ꯌꯥꯗꯦ ꯑꯆꯝ ꯑꯔꯥꯛ ꯈꯔ ꯆꯥꯔꯤ ꯏꯕꯦꯝꯃ ꯄꯥꯕꯨꯡ ꯆꯥꯛ ꯆꯥꯋꯣ ꯆꯥꯛ ꯆꯥꯗ꯭ꯔꯗꯤ ꯍꯛꯆꯥꯡ ꯀꯟꯈꯠꯂꯣꯏ ꯅꯆꯥ ꯑꯩꯅ ꯍꯤꯡꯂꯤꯕ ꯄꯨꯟꯁꯤ ꯃꯍꯤꯡ ꯑꯁꯤꯒ ꯄꯥꯕꯨꯡꯅ ꯑꯁꯨꯝꯅ ꯅꯥꯔꯤꯕꯅꯤ ꯀꯥꯏꯅ ꯀꯨꯆꯨ ꯀꯨꯃꯦꯟꯒ ꯏꯃꯛꯃꯛꯁꯤꯅ ꯂꯩꯕ ꯑꯁꯤꯒꯗꯤ ꯌꯥꯝꯅ ꯆꯥꯟꯅꯗ꯭ꯔꯦ ꯄꯥꯕꯨꯡ ꯈꯔ ꯐꯒꯠꯂꯣ ꯅꯣꯡ ꯐꯥꯗꯣꯛꯁꯨ ꯅꯆꯥ ꯑꯇꯣꯝꯕꯤ ꯑꯩꯒꯤ ꯌꯨꯝꯗ ꯅꯤꯅꯤ ꯍꯨꯝꯅꯤ ꯂꯩꯕ ꯍꯦꯛ ꯂꯥꯛꯎ ꯃꯃꯥꯗ ꯑꯃꯨꯛ ꯌꯦꯡꯗꯨꯅ ꯏꯃꯥ ꯄꯥꯕꯨꯡꯕꯨ ꯁꯤꯒꯤ ꯐꯤꯕꯝ ꯑꯁꯤꯗ ꯀꯨꯏꯅ ꯊꯝꯕꯁꯦ ꯅꯆꯥ ꯑꯩ ꯄꯥꯝꯗꯦ ꯂꯥꯏ ꯈꯨꯔꯨꯝꯅꯕ ꯍꯩꯕ ꯃꯤ ꯑꯃ ꯊꯤꯌꯨ ꯏꯃꯥꯅ ꯅꯍꯥꯟ ꯁꯦꯜꯁꯨ ꯂꯩꯇꯦ ꯀꯥꯏꯅ ꯍꯥꯏꯕꯗꯥꯏꯅꯦ ꯑꯁꯤ ꯍꯥꯏꯔꯒ ꯁꯦꯜ ꯈꯔ ꯂꯧꯊꯣꯛꯇꯨꯅ ꯃꯃꯥꯗ ꯄꯤ ꯁꯦ ꯁꯤꯒꯤ ꯁꯦꯜꯁꯤ ꯂꯧꯔꯣ ꯌꯥꯝꯗꯦ ꯉꯔꯥꯡꯇ ꯑꯩꯒꯤ ꯈꯨꯗꯣꯞꯁꯦ ꯁꯥꯗꯣꯛꯂꯨꯕꯅꯦ ꯈꯨꯗꯣꯞ ꯑꯁꯤꯃꯗꯤ ꯑꯃꯨꯛ ꯄꯤꯊꯣꯛꯄ ꯄꯥꯝꯃꯨꯏ ꯉꯁꯤꯅ ꯑꯍꯥꯟꯕ ꯁꯤꯕꯅꯦ ꯏꯃꯥ ꯁꯦ ꯍꯥꯏꯗꯨꯅ ꯃꯅꯥꯗ ꯆꯤꯜꯂꯤꯕ ꯁꯅꯥ ꯑꯗꯨ ꯑꯣꯏꯅ ꯂꯧꯊꯣꯛꯇꯨꯅ ꯄꯤ ꯁꯅꯥꯁꯤ ꯑꯣꯏꯅ ꯂꯧꯔꯣ ꯑꯩꯅ ꯄꯤꯔꯤꯕ ꯁꯦꯜꯁꯤꯅꯗꯤ ꯀꯩꯁꯨ ꯀꯣꯟꯅꯔꯣꯏ ꯁꯤ ꯀꯥꯏꯊꯣꯛꯂꯒ ꯄꯥꯕꯨꯡꯕꯨ ꯑꯅꯥꯕ ꯄꯨꯡꯐ ꯐꯅꯕ ꯂꯥꯌꯦꯡꯊꯣꯛꯑꯣ ꯍꯥꯏ ꯏꯃꯥ ꯂꯧꯔꯣꯏꯗ ꯁꯦ ꯑꯗꯨꯝ ꯁꯤꯖꯤꯜꯂꯨ ꯁꯦꯜꯁꯤꯗꯤ ꯂꯧꯍꯧꯔꯒꯦ ꯀꯣꯛ ꯂꯧꯔꯨꯍꯦ ꯏꯃꯥ ꯍꯣ ꯅꯆꯥ ꯑꯩꯒꯤꯗꯤ ꯀꯔꯤꯁꯨ ꯍꯦꯛ ꯑꯋꯥꯠꯄ ꯍꯥꯏꯕꯗꯨ ꯂꯩꯇꯤꯌꯦ ꯌꯥꯝ ꯅꯨꯡꯉꯥꯏꯅ ꯂꯩ ꯈꯪꯉꯕ꯭ꯔꯥ ꯁꯤꯃ ꯀꯥꯏꯊꯣꯛꯂꯒ ꯄꯥꯕꯨꯡꯕꯨ ꯐꯖꯅ ꯂꯥꯌꯦꯡꯉꯨ ꯑꯗꯨꯒ ꯄꯥꯕꯨꯡꯕꯨ ꯃꯁꯥ ꯀꯟꯅꯕ ꯑꯍꯥꯎꯕꯗ ꯄꯤꯖꯧ ꯏꯃꯥ ꯑꯩ ꯑꯃꯨꯛ ꯆꯠꯂꯒꯦ ꯑꯗꯨꯗꯤ ꯁꯅꯥꯗꯣ ꯄꯤꯔꯝꯗꯨꯅ ꯐꯨꯛ ꯍꯧꯒꯠꯇꯨꯅ ꯊꯣꯛꯈꯤ ꯂꯩꯃꯍꯟꯅ ꯅꯪꯕꯨ ꯉꯥꯏꯈꯣꯅꯦ ꯍꯦꯛ ꯍꯩꯃꯥ ꯆꯠꯈ꯭ꯔꯦꯅꯤ ꯃꯁꯤ ꯑꯗꯨꯝ ꯋꯥ ꯑꯃꯇ ꯃꯦꯟ ꯇꯥꯅ ꯉꯥꯡꯅꯕ ꯌꯥꯗꯕꯅꯤ ꯃꯁꯤ ꯏꯃꯨꯡ ꯑꯁꯤꯒꯤ ꯐꯤꯕꯝꯅꯗꯤ ꯅꯥꯇꯩ ꯆꯥꯗꯦ ꯃꯍꯥꯛꯅꯗꯤ ꯅꯨꯡꯉꯥꯏꯕ ꯏꯃꯨꯡꯗ ꯑꯣꯡꯂꯦ ꯏꯃꯨꯡ ꯑꯁꯤꯒꯤ ꯅꯥꯇꯩ ꯆꯥꯗꯕ ꯐꯤꯕꯝ ꯑꯁꯤꯗ ꯃꯍꯥꯛꯅꯗꯤ ꯅꯨꯡꯉꯥꯏꯇ꯭ꯔꯗꯨꯅ ꯃꯇꯦꯡ ꯄꯥꯡꯖꯔꯤꯕ ꯍꯣꯏꯗ ꯃꯁꯤꯅꯤ ꯀꯩꯅꯣ ꯏꯆꯥꯒꯤ ꯃꯔꯟ ꯆꯥꯕ ꯍꯥꯏꯕꯗꯣ ꯏꯆꯥ ꯄꯣꯛꯆꯕꯒꯤ ꯃꯍꯩꯅꯤ ꯃꯁꯤꯗꯤ ꯀꯔꯤꯁꯨ ꯀꯥꯏꯗꯦ ꯏꯆꯥꯅ ꯄꯤꯔꯝꯂꯤꯕ ꯁꯅꯥꯁꯤ ꯀꯥꯏꯊꯣꯛꯂꯒꯦ ꯃꯄꯥꯕꯨꯡ ꯑꯁꯤꯕꯨ ꯐꯅꯕ ꯂꯥꯌꯦꯡꯂꯒꯦ ꯁꯅꯥ ꯀꯥꯏꯊꯣꯛꯇꯨꯅ ꯃꯄꯨꯔꯣꯏꯕꯕꯨ ꯃꯈꯥ ꯇꯥꯅ ꯂꯥꯌꯦꯡꯂꯝꯃꯤ ꯎꯆꯤꯟ ꯅꯥꯆꯤꯟꯅ ꯐꯔꯦ ꯂꯩꯃꯍꯜ ꯍꯔꯥꯎꯖꯔꯤ ꯅꯨꯡꯉꯥꯏꯖꯔꯤ ꯀꯩꯊꯦꯜ ꯆꯠꯇꯨꯅ ꯉꯥ ꯂꯩꯔꯨꯏ ꯊꯣꯡꯂꯤ
Masa ningol atombisu lakani haina pau chelakpani chaurena. Nachanupidubo Ho lakani di haibani. Hauzik phawdi laktini madubo. Cha insanga loina thongba thakpa loirabani aidi. Nate makhoi pabung hana sakto nungsa yairaga sabirage haibro. Ai lamdri mama. Hori nachanupi laklaga punna oina chasi. Hoi hoi adudi. Haiduna masu mapuroibagi manakta phamthaduna wari sanai. Hainaringai tanja asida thariksu khaw ama yanduna mayum tamna sanglei. Ima ai lae. Nganna kok lakpa yandra nangbo. Ngasaidagi napaga aiga nangbo ngairibani. Yada tawrini ima. Phamlo lawse. Kaino khaw aduna. Kari pura ino. Sanalupani ima. Wafam asida ngakna. Kariya. Sanalupa haiba. Phamthaduna makhata rai. Nacha aigi sanalupa kayamu yamna leirage habado. Ima khoida amukta yenghange haina tawbani. Adugi pura ine ima. Asi haiduna khawdu hekta phakto ilai mahanna hai. Hai. Nangbu haunaribra masibo. Sanalupa bu lamjau sorok chatpada. Koi pupu kanana haunai. Onthona mathong sadida ko nangse. Aina puralise maram amasu lei ima. Khanglabra. Kari maram leiriba. Aduga ngaikho. Aina puralise kayam yamge haido hana amukta yengkho haiba. Tu. Haiduna phaktokuna. Yarupa sanalupa sing adu yengkhali. Tu. Yengoba. Mayam adu ubata lei mahandi mamit thakre. Imagi bema. Yamini henangbo. Onthona yamida. Yambane adum ima. Nati. Nama aina nangi luhungba matamda hapkiba adudi supnatagi nanapi masa amatani. Adusu onthokna wana. Pubo langbo tawraga hapkiba. Aduga mayam asina. Ho masibuni ima. Lauksinga samu phaba haina bado. Nasa aisu pangdabani kaino. Iman hapiba nanapi masa adudi kai kanduno haidana tu. Nasagi khudobasi sabada haptokre. Khudobsisu phajabani yengoto ima. Hoine. Phajai. Yamna phajai. Ima. Nayanuba aduna thabak subagi thagi phanglakpa selsing aduna tek masigi mayamse loina sajalibani. Mana dine si khangponte. Hek tawraga sana hayana aingonda wa ngangdawriba. Natina khoi anibu nungaina palibro. Nasa aina heisingbagi nungaina di pali ima. Ado ima. Mado karino mai tawi. Mama amadi imung manungi yamna khanba mawong ama tawba. Masida oire aina saungliba hainadribase. Hai pangadune. Nangi nupabu nangna nakhut channaba phaw. La uko khanglabra. Nacha ai pangdabani kaidawrage ima. Aduga ima sanalupa singse sida khara ama thamlamge. Ada loina thambado mami chawba mi yam lei. Ainaga khara chathokale. Khudong sabu amuk lawkhrabadi as aidi mangjare. Aduna sida khara ama thamge haidana thawoina puraklini. Aduga imagi su karino imana apamba adumaga pige. Amatangni ko ima. Khalo ima. Khuzingni khangde likni khangde apamba ama hekta khalo. Masanapina asumna hairakpa aduda mahakna harauna. Asembrane hairiba adubu imagi bemanangbo. Hoimi apamba makhalo haiba. Swaidaga kuina thamba yaba pot nateba. Idom sa hoy amuk lakaniba. Imagi di yaida. Isana sina phani haina haiba aduma hekta piro. Adudi ima se khuji se oina lawro. San ahuma khaini. Kathuk pakai di yaroi ko ima. Imagi ni haina piribani. Kairida ai. Se lawro. Upu manungda khara amana ai thamamage. Hoi. Ado nangi thabakto kona tawro. Imana nga saina chak loirabani. Napabungsu chak langbana loiramlani. Chak hana sanaba tawsi. Kari insang thongge ima. Nga ni dana isa lakani haiba aduda nga thonglibani. Nase khoi lakpa matamdadi se hangam tani thonglaga pijariba. Makhoi ga iga manabadi kadaidagi yani. Ima pabungbu ningbase nasa atombi aini yamna helamgani da. Hoi. Ima loina khangida. Lao sakhum sanggasi. Chakhumda punna changminaki tharik. Mayumgi nebu hairabadi loina hekta tawi. Aduga nupa mayum asidana. Leiriba manem asida nungsibagi mityeng amadi pakna yengde. Sakhitombi na machanupada hairi. Ibungo. Napagi kumon thauram amatang. Imana tawki haina khali. Handakti. Nama aigi mangdasu. Layoi khraba napabung adubu toina urami. Isabu kari haige. Taw taridana. Imana pamlade tawsima. Napabung aduna leikhidaba ado. Hairen thadani. Hairen tha haiba adudi hausipu oirabani. Wafamsi imana namada nahana haigi haina di khanba. Haiba hekta ngamdaba. Isana su yarabanina tawrasi. Athubada tawnaba tawrasi ko. Hoima. Adudi ibunga.
ꯏꯃꯥꯅ ꯍꯥꯏꯗꯧꯕ ꯋꯥ ꯍꯥꯏꯕꯨ ꯏꯃꯥꯗꯤ ꯁꯣꯜꯂꯕꯅꯤꯅ ꯊꯕꯛ ꯏꯪꯈꯥꯡ ꯑꯃ ꯁꯨꯕ ꯅꯠꯇ꯭ꯔꯦ ꯑꯗꯨꯅ ꯁꯦꯜꯁꯨ ꯑꯃꯠꯇ ꯊꯣꯛꯇꯦ ꯏꯃꯥꯗ ꯁꯦꯜꯁꯨ ꯂꯩꯇꯦ ꯂꯩꯔꯤꯕ ꯅꯌꯥꯝꯕ ꯑꯁꯤꯁꯨ ꯐꯤꯕꯝ ꯌꯥꯝꯅ ꯁꯣꯛꯅ ꯂꯩꯔꯤ ꯋꯥꯐꯝ ꯑꯁꯤꯒꯤ ꯃꯇꯥꯡꯗ ꯃꯈꯣꯏꯗ ꯏꯃꯥꯅ ꯋꯥ ꯑꯃꯠꯇ ꯍꯥꯏꯅꯤꯡꯗ꯭ꯔꯦ ꯍꯦꯟꯅ ꯃꯈꯣꯏꯅ ꯃꯀꯣꯛ ꯁꯥꯅꯕ ꯍꯥꯏꯕꯗꯣ ꯑꯣꯏꯔꯅꯤ ꯅꯪꯅ ꯁꯦꯜ ꯊꯨꯝ ꯈꯔ ꯊꯣꯛꯄ ꯍꯥꯏꯕꯗꯣ ꯃꯋꯣꯏꯗꯣ ꯅꯠꯇꯦ ꯑꯇꯣꯝꯕ ꯅꯪꯕꯨ ꯇꯧꯕ ꯉꯝꯗꯧꯔꯤꯕ꯭ꯔꯅꯦ ꯑꯩꯁꯦ ꯅꯆꯥꯅꯤ ꯀꯩꯗꯧꯔꯒꯦ ꯏꯃꯥ ꯃꯗꯨꯃꯇꯪ ꯇꯧꯕꯗ ꯁꯦꯜ ꯊꯨꯝ ꯀꯌꯥꯝ ꯆꯪꯅꯤ ꯍꯥꯏꯕꯒꯦ ꯅꯆꯥ ꯑꯩ ꯂꯩꯔꯤꯅ ꯅꯆꯥ ꯑꯩꯅ ꯉꯝꯅꯕ ꯇꯧꯅꯤ ꯃꯗꯨꯒꯤꯗꯃꯛ ꯏꯃꯥꯅ ꯀꯔꯤꯁꯨ ꯑꯩ ꯃꯊꯥ ꯁꯥꯔꯨꯅꯨ ꯏꯃꯥ ꯏꯕꯨꯡ ꯑꯇꯣꯝꯕ ꯑꯩꯅ ꯉꯝꯅꯕ ꯇꯧꯅꯤ ꯏꯃꯥ ꯑꯗꯣ ꯄꯥꯕꯨꯡꯒꯤ ꯀꯨꯝꯑꯣꯟ ꯊꯧꯔꯝꯁꯦ ꯀꯔꯝꯕ ꯅꯨꯃꯤꯠꯇ ꯇꯧꯒꯦ ꯍꯥꯏꯅ ꯏꯃꯥꯅ ꯈꯜꯂꯤꯕ ꯐꯥꯏꯔꯦꯟꯒꯤ 10ꯅꯤ ꯄꯥꯟꯕ ꯅꯨꯃꯤꯠ ꯑꯁꯤꯗ ꯇꯧꯒꯦ ꯍꯥꯏꯅ ꯏꯃꯥꯅ ꯈꯜꯂꯤꯅꯦ ꯐꯔꯦ ꯏꯃꯥ ꯅꯨꯃꯤꯠ ꯑꯗꯨꯗ ꯇꯧꯔꯁꯤ ꯇꯥꯆꯧ ꯑꯃꯗꯤ ꯏꯇꯩꯃꯗ ꯏꯃꯥꯅ ꯇꯧꯅꯤ ꯍꯥꯏꯕ ꯋꯥꯐꯝ ꯑꯗꯨꯃꯛ ꯍꯥꯏꯕꯤꯌꯨ ꯁꯦꯜ ꯊꯨꯝꯒꯤ ꯋꯥꯗꯤ ꯈꯛ ꯍꯥꯏꯔꯨꯅꯨ ꯁꯦꯜ ꯊꯨꯝꯒꯤꯗꯤ ꯅꯆꯥ ꯑꯩꯅ ꯂꯣꯏꯅ ꯇꯧꯔꯅꯤ ꯑꯗꯨꯒ ꯏꯃꯥ ꯑꯊꯨꯕꯗ ꯆꯦꯕꯥꯎ ꯆꯠꯄ ꯍꯧꯅꯕꯁꯨ ꯁꯤꯜꯂꯒꯦ ꯍꯣꯏ ꯍꯣꯏ ꯄꯤꯕꯥ ꯏꯃꯨꯡꯗ ꯆꯪꯈꯤ ꯁꯈꯤꯇꯣꯝꯕꯤ ꯃꯆꯥꯅꯨꯄꯥ ꯑꯇꯣꯝꯕꯒꯤ ꯃꯇꯧ ꯋꯥꯉꯥꯡ ꯑꯁꯤꯗ ꯃꯥꯒꯤ ꯊꯃꯣꯏ ꯄꯦꯜꯂꯤ ꯍꯔꯥꯎꯖꯩ ꯃꯁꯤꯅꯤꯗꯅ ꯏꯆꯥ ꯄꯣꯛꯆꯕꯒꯤ ꯃꯍꯩ ꯍꯥꯏꯕꯗꯣ ꯑꯩ ꯄꯦꯜꯂꯦ ꯑꯩꯒꯤ ꯊꯃꯣꯏꯁꯦ ꯄꯨꯡꯄꯦꯟ ꯄꯦꯜꯂꯦ ꯐꯤꯕꯝ ꯆꯥꯗ꯭ꯔꯕ ꯃꯌꯥꯝꯕ ꯑꯁꯤꯕꯨ ꯃꯍꯥꯛꯅ ꯀꯌꯥꯗ ꯂꯨꯅ ꯂꯧꯔꯤꯕ ꯁꯣꯜꯂꯕꯤ ꯃꯃꯥ ꯑꯩꯍꯥꯛꯄꯨ ꯀꯌꯥꯗ ꯅꯨꯡꯁꯤꯅ ꯈꯜꯂꯤꯕ ꯑꯩꯒꯤ ꯏꯆꯥ ꯑꯇꯣꯝꯕ ꯌꯥꯝꯅ ꯐꯩ ꯌꯥꯝꯅ ꯐꯩ ꯃꯊꯪꯃꯩ ꯄꯦꯟꯖꯩ ꯄꯤꯕꯥꯅ ꯃꯃꯥꯅ ꯃꯉꯣꯟꯗ ꯍꯥꯏꯔꯛꯈꯤꯕ ꯋꯥꯐꯝ ꯑꯗꯨ ꯃꯥꯒꯤ ꯅꯨꯄꯤꯗꯁꯨ ꯄꯥꯎ ꯑꯣꯏꯅ ꯇꯝꯂꯤ ꯏꯃꯥꯅ ꯑꯁꯨꯝꯅ ꯍꯥꯏꯔꯛꯂꯦ ꯂꯥꯛꯂꯤꯕ ꯐꯥꯏꯔꯦꯟꯒꯤ 10ꯅꯤ ꯄꯥꯟꯕ ꯅꯨꯃꯤꯠ ꯑꯁꯤꯗ ꯇꯧꯅꯕ ꯁꯦꯝ ꯁꯥꯔꯁꯤ ꯅꯪꯅꯁꯨ ꯃꯄꯨꯡ ꯑꯣꯏꯅ ꯆꯦꯟꯒꯗꯕꯅꯤ ꯊꯔꯤꯛ ꯃꯄꯨꯔꯣꯏꯕꯅ ꯍꯥꯏꯔꯛꯂꯤꯕ ꯋꯥꯐꯝ ꯑꯁꯤꯗ ꯃꯍꯥꯛ ꯁꯥꯎꯅꯤꯡꯕ ꯐꯥꯎꯏ ꯀꯩꯅꯣ ꯃꯈꯣꯏ ꯇꯥꯇꯣꯅ ꯍꯥꯏꯕꯤꯔꯤꯕ ꯋꯥꯐꯝ ꯑꯗꯨꯕꯣ ꯃꯗꯨꯕꯨ ꯇꯥꯕ ꯌꯥꯕ ꯋꯥꯔꯣ ꯀꯩꯅꯣꯅꯦ ꯏꯃꯥꯅ ꯑꯄꯥꯝꯕ ꯊꯕꯛ ꯑꯁꯦ ꯃꯆꯥ ꯑꯃ ꯑꯣꯏꯅ ꯇꯧꯐꯝ ꯊꯣꯛꯏꯅꯦ ꯇꯥꯕ ꯌꯥꯕ ꯋꯥꯁꯨ ꯈꯔ ꯉꯥꯡꯉꯨ ꯏꯁ ꯅꯣꯏ ꯅꯃꯥꯁꯤꯅ ꯍꯦꯛꯇ ꯍꯥꯏꯔꯦ ꯍꯥꯏꯗꯅ ꯅꯪꯅ ꯍꯦꯛꯇ ꯍꯣꯏ ꯍꯥꯏꯗꯨꯅ ꯌꯥꯔꯝꯂꯤꯕꯅꯤꯅꯦ ꯅꯪꯕꯨ ꯀꯔꯝꯕ ꯃꯤꯅꯣ ꯅꯀꯣꯛꯇ ꯈꯤꯇꯪꯁꯨ ꯈꯟꯊꯕ ꯀꯩꯗꯧꯒꯦ ꯇꯧꯐꯝ ꯊꯣꯛꯄꯅꯤꯅꯦ ꯃꯁꯦ ꯃꯁꯤꯗ ꯑꯃꯨꯛ ꯑꯩꯅ ꯀꯔꯝꯅ ꯆꯦꯟꯒꯅꯤ ꯑꯗꯨꯒ ꯀꯔꯤꯌꯦꯕ ꯏꯇꯩꯈꯣꯏꯗ ꯁꯦꯜꯒꯤ ꯑꯣꯏꯕ ꯋꯥ ꯑꯃꯠꯇ ꯍꯥꯏꯔꯣꯏ ꯄꯨꯝꯅꯃꯛ ꯑꯗꯨ ꯑꯩꯈꯣꯏꯅ ꯂꯣꯏꯅ ꯇꯧꯒꯅꯤ ꯍꯥꯏꯕ ꯃꯗꯨꯕꯨ ꯀꯔꯝꯕ ꯃꯈꯜꯒꯤ ꯋꯥꯅꯣꯕ ꯑꯩ ꯌꯥꯝ ꯁꯥꯎꯅꯤꯡꯉꯤꯗ ꯑꯩ ꯌꯥꯝ ꯁꯥꯎꯅꯤꯡꯉꯤ ꯇꯥꯆꯧ ꯑꯃꯗꯤ ꯏꯇꯩꯃ ꯑꯅꯤꯅ ꯍꯧꯖꯤꯛ ꯑꯉꯥꯡꯁꯤꯡ ꯑꯁꯤꯒ ꯀꯔꯝꯕ ꯐꯤꯕꯝꯗ ꯂꯩꯔꯤꯕ ꯅꯪꯁꯨ ꯃꯁꯤ ꯍꯦꯟꯗꯣꯛꯅ ꯈꯪꯂꯤꯕ ꯅꯠꯇ꯭ꯔꯣ ꯍꯣ ꯃꯤꯒꯤ ꯑꯋꯥ ꯑꯅꯥ ꯑꯩ ꯎꯗꯤꯌꯦ ꯃꯈꯣꯏꯒꯤ ꯋꯥ ꯑꯃꯠꯇ ꯑꯩ ꯈꯪꯗꯦ ꯅꯈꯣꯏ ꯑꯅꯤꯁꯦ ꯅꯆꯤꯟ ꯅꯅꯥꯎꯅꯦ ꯊꯕꯛ ꯑꯁꯤ ꯇꯧꯒꯦ ꯍꯥꯏꯕ ꯇꯥꯔꯕꯗꯤ ꯊꯕꯛꯁꯤ ꯇꯧꯕ ꯃꯇꯝꯗ ꯆꯪꯒꯗꯕ ꯁꯦꯟꯐꯝ ꯈꯨꯗꯤꯡꯃꯛꯇꯣ ꯅꯆꯤꯟ ꯅꯅꯥꯎ ꯅꯈꯣꯏ ꯑꯅꯤꯅ ꯆꯞ ꯃꯥꯟꯅꯅ ꯇꯪꯈꯥꯏ ꯄꯨꯊꯣꯛꯂꯒ ꯁꯤꯟꯒꯗꯕꯅꯦ ꯑꯩꯈꯣꯏꯗꯅ ꯂꯣꯏꯅ ꯄꯨꯊꯣꯛꯄ ꯀꯥꯏꯅ ꯍꯥꯏꯕ ꯋꯥꯐꯝ ꯑꯗꯨꯗꯤ ꯑꯩ ꯌꯥꯕ ꯁꯨꯡꯉꯝ ꯉꯝꯂꯣꯏ ꯃꯁꯤ ꯇꯧꯕ ꯉꯝꯂꯣꯏ ꯍꯥꯏꯔꯒꯅꯅꯦ ꯊꯧꯔꯝ ꯑꯗꯣ ꯄꯥꯡꯊꯣꯛꯇꯕ ꯇꯥꯕ ꯃꯥꯒꯤ ꯅꯨꯄꯤꯅ ꯑꯁꯨꯝꯅ ꯍꯥꯏꯕ ꯋꯥ ꯑꯁꯤꯗ ꯁꯥꯎꯅꯤꯡꯕ ꯑꯃ ꯐꯥꯎꯅ ꯀꯩꯅꯣꯅꯦ ꯀꯩꯅꯣꯕ ꯅꯪ ꯍꯥꯏꯔꯤꯕꯗꯨꯕꯣ ꯑꯩꯅ ꯐꯤꯕꯝ ꯆꯥꯅ ꯂꯩꯕ ꯍꯥꯏꯕꯗꯨ ꯊꯣꯛꯏ ꯅꯠꯇꯦ ꯊꯧꯔꯝ ꯃꯆꯥ ꯑꯁꯤꯃ ꯄꯥꯡꯊꯣꯛꯄꯗ ꯁꯦꯜꯕꯨ ꯀꯌꯥꯝ ꯆꯪꯅꯤ ꯍꯥꯏꯕꯒꯦꯕ ꯍꯩꯃꯥ ꯅꯪꯗꯤ ꯃꯤ ꯃꯑꯣꯡ ꯑꯃꯅꯤꯅ ꯍꯧꯖꯤꯛꯀꯤ ꯃꯇꯝ ꯑꯁꯤꯗ ꯄꯨꯛꯆꯦꯜ ꯆꯥꯎꯕ ꯃꯤꯃꯨꯛ ꯑꯄꯪꯕ ꯑꯅꯤ ꯁꯨꯗꯦ ꯍꯥꯏꯅ ꯍꯥꯏꯅꯔꯤꯕꯁꯦ ꯃꯈꯣꯏ ꯇꯥꯇꯣꯟꯗꯤ ꯀꯔꯤꯃꯠꯇ ꯍꯦꯛ ꯈꯪꯕꯤꯗ꯭ꯔ ꯃꯥꯜꯂꯤꯅꯦ ꯍꯣ ꯃꯤ ꯑꯄꯪꯕ ꯑꯣꯏꯒꯅꯨ ꯃꯤ ꯑꯄꯪꯕ ꯑꯣꯏꯕꯁꯦ ꯀꯔꯤꯁꯨ ꯍꯦꯛ ꯀꯥꯟꯅꯗꯕꯅꯦ ꯇꯧꯗꯕ ꯌꯥꯗꯕ ꯏꯊꯧ ꯑꯁꯤꯒꯤꯗꯤ ꯃꯥꯏ ꯂꯩꯗꯨꯅ ꯆꯦꯟꯕ ꯍꯥꯏꯕꯗꯣ ꯆꯨꯝꯗꯦꯗꯅ ꯍꯣ ꯑꯩ ꯅꯉꯣꯟꯗ ꯃꯥꯏ ꯂꯩꯗꯨꯅ ꯆꯦꯜꯂꯣ ꯍꯥꯏꯕ ꯅꯠꯇꯤꯌꯦ ꯑꯩꯈꯣꯏꯗꯅ ꯑꯇꯇꯥꯏ ꯇꯥꯗꯨꯅ ꯊꯕꯛ ꯇꯧꯕꯒꯤ ꯃꯑꯣꯡ ꯑꯗꯨꯗꯤ ꯈꯛ ꯌꯥꯔꯣꯏ ꯍꯥꯏꯕꯅꯦ ꯅꯪꯒꯤ ꯋꯥꯗꯣ ꯇꯥꯕ ꯌꯥꯗ꯭ꯔꯦ ꯑꯗꯨꯋꯥꯏꯗ ꯂꯦꯞꯄꯨ ꯏꯃꯥ ꯇꯥꯔꯒ ꯂꯥꯟꯅ ꯈꯟꯈꯤꯅꯤ ꯀꯔꯤ ꯊꯣꯛꯑꯦ ꯍꯥꯏꯗꯨꯅ ꯀꯨꯃꯣꯟ ꯊꯧꯔꯝꯒ ꯑꯃꯨꯛ ꯇꯧꯅꯤꯡꯉꯤꯅꯣ ꯁꯤꯈ꯭ꯔꯗꯤ ꯁꯤꯈ꯭ꯔꯦ ꯂꯣꯏꯈ꯭ꯔꯗꯤ ꯂꯣꯏꯈ꯭ꯔꯦ ꯅꯨꯡꯁꯤꯗꯕꯅ ꯑꯣꯟꯊꯣꯛꯅ ꯄꯤꯕꯥꯅ ꯑꯁꯨꯝꯅ ꯑꯃꯨꯛꯀ ꯍꯥꯏ ꯑꯗꯨꯒꯅꯦ ꯁꯦꯜ ꯈꯔ ꯊꯧꯔꯥꯡ ꯇꯧꯅ ꯐꯥꯏꯔꯦꯟꯒꯤ 10ꯅꯤ ꯄꯥꯟꯕ ꯍꯥꯏꯅ ꯍꯥꯏꯁꯦ ꯀꯨꯏꯗ꯭ꯔꯕꯅꯤ ꯃꯄꯨꯔꯣꯏꯕꯒꯤ ꯋꯥꯐꯝ ꯑꯁꯤꯗ ꯃꯃꯤꯠ ꯑꯅꯤꯗꯨ ꯂꯥꯎꯊꯣꯛꯇꯨꯅ ꯀꯔꯤ ꯍꯧꯖꯤꯛꯀꯤꯗꯨ ꯀꯔꯤ ꯍꯥꯏꯕꯅꯣ ꯁꯦꯜ ꯈꯔ ꯊꯧꯔꯥꯡ ꯇꯧꯔꯣ ꯍꯥꯏꯕ ꯀꯗꯥꯏꯗꯒꯤ ꯁꯦꯜꯅꯣꯕ ꯁꯦꯜ ꯂꯩꯇꯦ ꯁꯦꯜ ꯑꯃꯠꯇ ꯂꯩꯇꯦ ꯑꯩ ꯅꯪꯉꯣꯟꯗ ꯑꯩꯅ ꯁꯤꯟꯅꯈꯤꯕ ꯁꯦꯜ ꯃꯌꯥꯝꯗꯨꯗꯤ ꯍꯣ ꯑꯃꯠꯇ ꯂꯩꯇꯤꯌꯦ ꯃꯗꯨꯒꯨꯝꯕ ꯑꯩꯅ ꯁꯅꯥ ꯂꯨꯄꯥ ꯂꯣꯏꯅ ꯁꯥꯗꯣꯛꯈ꯭ꯔꯦ ꯑꯩꯒꯤ ꯈꯨꯠꯇ ꯍꯧꯖꯤꯛ ꯁꯦꯜ ꯑꯃꯠꯇ ꯂꯩꯇꯦ ꯍꯩ ꯋꯥꯆꯣꯏ ꯌꯥꯝꯅ ꯉꯥꯡꯒꯅꯨ ꯊꯕꯛꯁꯤ ꯈꯔ ꯊꯨꯅ ꯇꯧꯒꯗꯧꯅꯤ ꯍꯌꯦꯡꯗꯒꯤ ꯄꯣꯠ ꯆꯩ ꯂꯥꯡꯕ ꯍꯧꯒꯦ ꯁꯦꯜꯗꯣ ꯊꯧꯔꯥꯡ ꯇꯧ ꯍꯥꯏꯔꯝꯗꯨꯅ ꯊꯣꯛꯈꯤ ꯊꯔꯤꯛ ꯌꯥꯝꯅ ꯁꯥꯎꯅꯤꯡꯅ ꯍꯥꯏꯖꯩ ꯀꯗꯥꯏꯗꯒꯤ ꯁꯦꯜ ꯑꯩꯉꯣꯟꯗ ꯁꯦꯜ ꯑꯃꯠꯇ ꯂꯩꯇꯦ ꯂꯩꯔꯕꯁꯨ ꯄꯨꯊꯣꯛꯂꯣꯏ ꯏꯁ ꯃꯆꯤꯟ ꯃꯅꯥꯎ ꯅꯨꯄꯥ ꯃꯈꯣꯏ ꯑꯅꯤ ꯂꯩꯔꯒ ꯑꯩꯈꯣꯏꯅ ꯂꯣꯏꯅ ꯄꯨꯊꯣꯛꯄ ꯀꯥꯏꯅ ꯃꯁꯤꯃꯗꯤ ꯑꯩꯅ ꯃꯐꯝ ꯑꯁꯤꯗ ꯂꯩꯔꯤꯕ ꯃꯈꯩꯗꯤꯅꯦ ꯀꯛ ꯑꯣꯏꯊꯣꯛꯇꯕꯅꯦ ꯌꯥꯔꯣꯏꯕ ꯁꯨꯡꯌꯥ ꯌꯥꯔꯣꯏꯕ ꯃꯄꯨꯛꯅꯤꯡꯗ ꯑꯁꯨꯝꯅ ꯆꯞ ꯌꯨꯡꯅ ꯈꯜꯂꯤ ꯑꯃꯔꯣꯝꯗ ꯃꯄꯨꯔꯣꯏꯕꯅ ꯃꯉꯣꯟꯗ ꯊꯕꯛ ꯁꯨꯕꯒꯤ ꯐꯪꯂꯛꯄ ꯁꯦꯜ ꯃꯈꯩ ꯁꯤꯟꯅꯕ ꯑꯗꯨ ꯃꯍꯥꯛꯅ ꯁꯅꯥ ꯂꯨꯄꯥ ꯂꯣꯏꯅ ꯁꯥꯗꯣꯛꯏ
Sanalupa khara amasu mayumda thamki hauzik mangonda sel oina amata leiba nate kumon thoram pangthokpagi thoram asina thariki mafamda hena singnaba haibadu oire mapureba na mangonda wangang ba helei mapureba ga wangang nariba makhai mahaki asawba su sum helei makhoi ani khonjel kana wangang khanaragle tharikna sel leite habane aingonda sel amata leite ba hai chei chani kona chei chana bo do khangangan leite haiba sibu kari kaige leite di leite aina haidro sel oina thamoina nangna loini ga Sanalupa sadokhiba natro ho aina Sanalupa sariba mayam se hayeng tungi punsigi khanbada haujina kari oiraba wa se makhayam tanagom si wa se saidre sensi sel leitrabanina khudopla khujira ama kaithokrase madugi sel aduna pabungi thoramase pangtholase kari wa haino madubo is aigi sana kaisi kain ngamoi maduma isugum hengamoi ngamdaba yaroine masinatna kari tawruni ha kari tawdorige ba masinatna ho aigi Sanalupa sopadi sung ya he yaroye tharik nangna pamli basi kai aina pamba haibu noi nama asna haiba thabak ado tawge haina haiba tarabadi nakhoina sinana wanina sel chamana na puthokpa masini asumna makhoi ani wakana nga khalakpa hele masipuma sakhi tombi tai mana khalubu wakhaladu ona tainarabra mana ningliba adu pangthokpa ngamlaroidabra haina khalakle masa mamau anina adumna khanabagi phibamda lakpa aduda mahakna pamliba ado tawdabana phare haina mathanta khanjare imung asina asi yauna mahi langgadabagi sarukpudi makhoi babungi kumon thoramase ai pangthokleroige ai wapam asi izanupada hairage asi khandana mazanapa atombada mahakna hai atomba imawa haige imana nangonda haibawa na pawungi kumon thoram pangthokpa haibado pangthokleroisi ima yare kaino imana haidubo ha imana haribadubo kainoba nasai leiribasidi soidana nasaina ne pangthokani ma pangthokleroisi ima karisu khanba nate ima karigino imana amo adumna haribadubo imagi se namau nupi atombesina hariba wase taraba matungda asumna haribra ima mana haiba wana hekta chanaba yaba nate ai nupane aise pabung aduna pokpiramba nachane nasaina ngamnaba tawni ma ipunga imung mahi langba phaba natene adugi sarupudine olapus hida oina tawrasi handakidi tawraroisi madu yaro habani ma nasaina su tawge hana chabyungna khankhre aduna tawni ibunga masida tharikna masibumna makse imana thonbani hausiti ima pelaba natro imagi thamoido pelaba natraba hai na haidu gaino ha aidi haidi basini aigi Sanalupa amada sokku yaro aidi sana yamna pame aduna bu sanjallibani is aduga kaisu leitaba tawdrasu yaba thaba asigi aigi sana kaiba kaina maduma aigi pusi esna leiba makhaidine khagoi thoktabani sakhi tombi wa amata ngangde ibana oina nangi sanado kanagi sina sauna ha madu nang khangune nang boi gi ipureba natabra madu khangna nang wangang biyo masidi nang tawpham thokpa aina hauji hairibu wafam asisu aigi tawpham thokpa aidi khangde aigi sana likot amata kaibiyar hena umkhatnarei ayingbina maninda hairi ima inawa made khoi pibana handak toina ngangaraklibu wafam asibu karigino kaisugi nateda ima aisu khangi pumna magase nasana mau ahal aikhoina lairaba phibam sadana leirubagini ko ima wibema ima nasana mau aikhoina so aikhoigi sarukto tangkhai ma aduma puthokjage karino nangna hairiba adubu aduga pabungi kumon thoram adubu punna pangthoki ima ana khoida wa haide handaki asidi toklage olakpa sahida oina tawrage ima nakhoi karisu khanganu ko tharikna mayumda chatuna mamada paw pumba tamle machanupina tamliba pawadu tabada leimahal saubana loi he makhoi ne ta adum tawu yabra isagi Sanalupa kaiba kaina sumya yaroi kairoi ba ima machet ama phawba he kairoi aigi leijaba makhaido loina puraklabani ima aduga ima ai hauji aada leiba kokam sai mi hulase a thakta hulagani leiriba aduna ima nasa aini ni humni di yum asida leirage haina laklibani layu isasidi layu kaino lei mahal masu masang pigi misang do oina hekta changi namit asima mapam asida leithokle mathangi namit ni biba yamna sauna magi nupibu kawba lai nangna mafam asida karigi leikhriba no habado ai sumaramuna khangi tharik
ꯅꯪꯅ ꯃꯐꯝ ꯑꯁꯤꯗ ꯂꯩꯒꯦ ꯍꯥꯏꯅ ꯂꯩꯈꯤꯕꯗ ꯑꯩ ꯅꯪꯕꯨ ꯀꯛꯊꯤꯡꯂꯣꯏ ꯑꯗꯨꯕꯨ ꯑꯩꯒꯤ ꯁꯦꯜꯅ ꯁꯥꯈꯤꯕ ꯁꯅꯥ ꯂꯨꯄꯥꯁꯤꯡ ꯑꯗꯨꯗꯤ ꯅꯪꯅ ꯂꯣꯏꯅ ꯄꯤꯒꯗꯕꯅꯤ ꯀꯔꯤꯒꯤ ꯑꯩꯗꯤ ꯄꯤꯗꯣꯏꯕ ꯁꯨꯡꯄꯤ ꯄꯤꯔꯣꯏ ꯅꯪ ꯄꯤꯔꯔꯣꯏ ꯄꯤꯔꯣꯏ ꯄꯤꯕꯗꯤ ꯍꯥꯏꯔꯨꯅꯨ ꯂꯩꯔꯤꯕ ꯑꯩꯒꯤ ꯁꯅꯥ ꯂꯨꯄꯥ ꯑꯁꯤꯗꯒꯤꯅꯦ ꯃꯆꯦꯠ ꯑꯃ ꯐꯥꯎꯕ ꯍꯦꯛ ꯀꯥꯏꯊꯣꯛꯄꯁꯨ ꯌꯥꯔꯣꯏ ꯐꯅ ꯀꯟꯅ ꯍꯥꯏ ꯑꯗꯨꯕꯨ ꯊꯥꯔꯤꯛꯅ ꯌꯥꯕ ꯀꯧꯕ ꯂꯩꯇꯦ ꯃꯁꯤꯗ ꯁꯥꯎꯕꯅ ꯍꯦꯜꯂꯕ ꯄꯤꯕꯥꯅ ꯍꯥꯏ ꯐꯩ ꯁꯅꯥ ꯂꯨꯄꯥ ꯈꯔ ꯑꯗꯨꯒꯤ ꯅꯪꯅ ꯁꯨꯅ ꯇꯧꯔꯕ ꯅꯠꯇ꯭ꯔꯣ ꯐꯔꯦ ꯃꯗꯨ ꯄꯨꯝꯕ ꯅꯪꯒꯤ ꯂꯣꯏꯅ ꯑꯣꯏꯖꯔꯣ ꯑꯩꯅꯁꯨ ꯄꯤꯔꯕꯅꯦ ꯑꯗꯨꯒ ꯅꯪ ꯑꯩꯒꯤ ꯃꯔꯤꯗꯤ ꯉꯁꯤ ꯑꯁꯤꯗꯒꯤ ꯂꯣꯏꯔꯕꯅꯦ ꯑꯃꯨꯛ ꯍꯟꯅ ꯅꯪꯁꯨ ꯑꯩꯒꯤ ꯅꯥꯛꯇ ꯑꯩꯒꯤ ꯌꯨꯝꯗ ꯂꯥꯛꯄ ꯌꯥꯔꯣꯏ ꯑꯗꯨꯒ ꯑꯩꯁꯨ ꯅꯪꯒꯤ ꯅꯥꯛꯇ ꯁꯨꯡꯂꯛ ꯂꯥꯛꯑꯣꯏ ꯍꯥꯏꯔꯝꯗꯨꯅ ꯆꯠꯈ꯭ꯔꯦ ꯃꯋꯥ ꯂꯧꯗꯦ ꯑꯩꯒꯤꯗꯤ ꯁꯅꯥ ꯂꯨꯄꯥ ꯑꯁꯤꯅ ꯃꯔꯨꯅꯤ ꯃꯈꯣꯏ ꯃꯃꯥ ꯃꯆꯥꯅ ꯃꯥꯟꯅꯔꯒ ꯑꯩꯒꯤ ꯁꯅꯥ ꯂꯨꯄꯥꯁꯤꯡ ꯑꯁꯤꯕꯨ ꯀꯥꯏꯊꯣꯛꯅꯕ ꯍꯣꯠꯅꯕꯅꯤ ꯆꯠꯂꯣꯏ ꯁꯨꯡꯆꯠ ꯆꯠꯂꯣꯏ ꯅꯪꯒ ꯀꯥꯏꯅꯔꯕꯁꯨ ꯑꯩꯗꯤ ꯁꯅꯥ ꯂꯨꯄꯥꯁꯤꯡ ꯑꯁꯤꯒꯗꯤ ꯀꯥꯏꯅꯔꯣꯏ ꯁꯨꯡꯊꯥ ꯊꯥꯗꯣꯛꯑꯣꯏ ꯃꯥꯒꯤ ꯄꯨꯟꯁꯤꯗ ꯂꯩꯔꯤꯕ ꯃꯥꯒꯤ ꯁꯅꯥ ꯂꯨꯄꯥ ꯈꯔ ꯑꯗꯨꯅ ꯍꯦꯟꯅ ꯂꯨꯏ ꯍꯥꯏꯅ ꯈꯟꯗꯨꯅ ꯃꯄꯨꯔꯣꯏꯕꯒ ꯐꯥꯎꯕ ꯈꯥꯏꯅꯊꯣꯛꯏ ꯊꯥꯔꯤꯛ ꯃꯄꯥꯝ ꯑꯁꯤꯗ ꯑꯣꯏꯅ ꯌꯥꯝꯅ ꯅꯨꯡꯉꯥꯏꯅ ꯂꯩꯊꯣꯛꯏ ꯃꯥꯒꯤ ꯃꯄꯥꯝ ꯑꯁꯤꯗꯤ ꯑꯅꯪꯕ ꯏꯃꯨꯡ ꯑꯃꯅꯤ ꯃꯥꯒꯤ ꯑꯔꯩꯕ ꯁꯅꯥ ꯂꯨꯄꯥꯈꯩꯗꯨ ꯀꯥꯏꯗꯨꯅ ꯑꯍꯥꯎꯕ ꯆꯥꯗꯨꯅ ꯅꯨꯡꯉꯥꯏꯅ ꯂꯩꯊꯣꯛꯏ ꯅꯣꯡꯃꯅꯤ ꯊꯥꯔꯤꯛꯅ ꯍꯥꯏ ꯀꯥꯏꯅꯣ ꯏꯃꯥ ꯆꯥꯛ ꯊꯣꯡꯉꯦ ꯍꯥꯏꯕꯣ ꯑꯩ ꯆꯥꯛ ꯌꯥꯝ ꯂꯥꯝꯃꯕꯅꯦ ꯁꯠ ꯊꯣꯡꯉꯨ ꯏꯕꯦꯝꯃ ꯆꯦꯡ ꯆꯥꯛꯀ ꯑꯃꯠꯇ ꯂꯩꯇꯦ ꯇꯧꯔꯤꯁꯦ ꯑꯗꯨ ꯀꯣꯛ ꯍꯥꯏꯕ ꯌꯥꯗ꯭ꯔꯣ ꯁꯦ ꯈꯨꯗꯣꯞꯁꯦ ꯏꯃꯥꯅ ꯀꯥꯏꯊꯣꯛꯎꯔꯣ ꯑꯗꯨꯒ ꯉꯥ ꯑꯆꯧꯕ ꯑꯃꯁꯨ ꯂꯩꯔꯛꯑꯣ ꯊꯣꯡꯂꯒ ꯍꯥꯎꯅ ꯆꯥꯁꯦ ꯑꯁꯨꯝꯅ ꯀꯥꯏꯊꯣꯛꯇꯨꯅ ꯆꯥꯊꯣꯛꯄꯅ ꯆꯍꯤ 2ꯒꯤ ꯃꯇꯨꯡꯗꯗꯤ ꯁꯅꯥ ꯂꯨꯄꯥ ꯑꯃꯠꯇ ꯍꯦꯛ ꯂꯩꯇ꯭ꯔꯦ ꯊꯥꯔꯤꯛ ꯃꯊꯟꯇ ꯃꯀꯣꯛ ꯁꯥꯕꯅ ꯌꯥꯗ꯭ꯔꯦ ꯎꯄꯨ ꯑꯗꯨ ꯍꯥꯡꯗꯣꯛꯇꯨꯅ ꯌꯦꯡꯉꯤ ꯁꯅꯥ ꯂꯨꯄꯥ ꯑꯃꯠꯇ ꯍꯦꯛ ꯂꯩꯇ꯭ꯔꯦ ꯑꯩꯒꯤ ꯂꯩꯔꯝꯕ ꯁꯅꯥ ꯂꯨꯄꯥ ꯃꯌꯥꯝꯗꯣ ꯍꯧꯖꯤꯛꯇꯤ ꯑꯃꯠꯇ ꯂꯩꯇ꯭ꯔꯕ ꯅꯠꯇꯦ ꯑꯩꯅ ꯇꯧꯔꯤꯕ ꯑꯁꯤꯕꯨ ꯆꯨꯝꯂꯤꯕ꯭ꯔꯣ ꯑꯩꯒꯤ ꯄꯨꯟꯁꯤ ꯑꯁꯤꯕꯨ ꯀꯔꯤꯅꯣ ꯃꯍꯥꯛꯀꯁꯨ ꯁꯅꯥ ꯂꯨꯄꯥꯅ ꯍꯦꯟꯅ ꯂꯨꯔꯦ ꯍꯥꯏꯗꯨꯅ ꯑꯩꯅ ꯀꯥꯏꯅꯊꯣꯛꯄ ꯁꯅꯥ ꯂꯨꯄꯥꯁꯤꯡꯗꯨ ꯀꯥꯏꯗꯨꯅ ꯑꯩꯅ ꯆꯥꯊꯣꯛꯄ ꯍꯧꯖꯤꯛꯇꯤ ꯑꯃꯠꯇ ꯂꯩꯇ꯭ꯔꯦ ꯀꯩꯅꯣ ꯑꯩꯅ ꯇꯧꯗꯣꯏꯁꯦ ꯑꯩꯕꯨ ꯍꯧꯖꯤꯛꯄꯨ ꯃꯥꯒꯤ ꯃꯅꯥꯛꯇ ꯑꯃꯨꯛ ꯆꯠꯀꯗ꯭ꯔꯣ ꯃꯁꯤꯗ ꯂꯩ ꯃꯍꯟꯅ ꯏꯕꯦꯝꯃ ꯀꯧꯗꯨꯅ ꯏꯃꯨꯡꯗ ꯆꯪꯂꯛꯏ ꯏꯃꯥ ꯑꯩ ꯁꯤꯗ ꯂꯩꯌꯦ ꯍꯩ ꯏꯃꯥꯅ ꯄꯥꯎ ꯑꯃ ꯇꯥꯔꯛꯏꯅꯦ ꯀꯔꯤ ꯄꯥꯎꯅꯣ ꯏꯃꯥ ꯄꯤꯕꯥꯗꯣ ꯅꯨꯄꯤ ꯑꯃ ꯊꯤꯔ ꯃꯥꯜꯂꯤꯅꯦ ꯃꯆꯥ ꯑꯃꯁꯨ ꯌꯥꯎꯗꯣꯔꯕ ꯃꯥꯜꯂꯦ ꯀꯩꯅꯣ ꯍꯥꯏꯁꯤꯕꯨ ꯏꯃꯥ ꯊꯥꯔꯤꯛ ꯅꯥꯏꯇꯣꯝ ꯇꯥꯅ ꯍꯤꯡꯕ ꯄꯨꯟꯁꯤ ꯑꯃ ꯍꯥꯏꯕꯗꯨ ꯍꯧꯖꯤꯛ ꯑꯣꯏꯔꯦ ꯃꯍꯥꯛꯅ ꯇꯧꯈꯤꯕ ꯅꯥꯄꯜ ꯐꯠꯇꯕ ꯑꯗꯨꯅ ꯍꯧꯖꯤꯛ ꯃꯍꯥꯛꯀꯤ ꯍꯥꯟꯅꯒꯤ ꯄꯨꯟꯁꯤꯒꯤ ꯋꯥꯅ ꯅꯪꯅ ꯂꯩꯕ ꯐꯤꯕꯝ ꯑꯗꯨꯗ ꯍꯟꯖꯤꯟꯗꯨꯅ ꯋꯥꯅ ꯅꯤꯡꯉꯝꯗꯅ ꯂꯩꯈꯤꯔꯝꯃꯤ